ꯉꯁꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡ ꯑꯃꯗꯤ ꯁꯣꯁꯤꯌꯦꯜ ꯃꯦꯗꯤꯌꯥꯗꯒꯤ ꯂꯧꯈꯠꯆꯕ ꯄꯥꯎꯁꯤꯡꯒꯤ ꯑꯞꯗꯦꯠ ꯄꯤꯖꯔꯤ꯫ ꯑꯍꯥꯟꯕꯗ ꯃꯔꯨꯑꯣꯏꯕ ꯄꯥꯎ꯫ ꯀꯨꯀꯤꯁꯤꯡꯅ ꯄꯣꯄꯤ ꯊꯥꯕꯗ ꯁꯤꯖꯤꯟꯅꯅꯕ ꯂꯣꯠꯁꯤꯟꯗꯨꯅ ꯊꯝꯂꯝꯕ ꯌꯨꯔꯤꯌꯥꯒꯤ ꯍꯥꯔꯁꯤꯡ ꯇꯥꯡꯈꯨꯜꯒꯤ ꯃꯤꯑꯣꯏꯁꯤꯡꯅ ꯊꯦꯡꯅꯕꯗꯒꯤ ꯃꯥꯡꯍꯟ ꯇꯥꯛꯍꯟꯈ꯭ꯔꯦ꯫ ꯕꯔꯃꯥꯗ ꯃꯁꯥꯃꯛ ꯄꯨꯂꯤꯁ ꯑꯣꯏꯕ ꯄꯔꯁꯅꯦꯜ ꯑꯃꯒꯤ ꯃꯃꯥꯡꯃꯛꯇꯗ ꯃꯍꯥꯛꯀꯤ ꯅꯨꯄꯤꯕꯨ ꯇꯝꯊꯤꯕ ꯃꯑꯣꯡꯗ ꯏꯖꯠ ꯃꯥꯡꯍꯜꯂꯕ ꯃꯇꯨꯡ ꯃꯇꯩ ꯃꯅꯥꯎ ꯑꯅꯤꯃꯛ ꯀꯨꯀꯤꯁꯤꯡꯅ ꯇꯝꯊꯤꯅ ꯍꯥꯠꯂꯒ ꯍꯨꯟꯗꯣꯛꯂꯝꯂꯦ꯫ ꯃ꯭ꯌꯥꯟꯃꯥꯔꯗ ꯃꯥꯏꯀꯩ ꯈꯨꯗꯤꯡꯃꯛꯇ ꯈꯨꯠ ꯊꯣꯛꯅꯔꯤꯕ ꯑꯁꯤꯒꯤ ꯑꯞꯗꯦꯠ ꯄꯤꯖꯕꯒ ꯂꯣꯏꯅꯅ ꯀꯨꯀꯤꯒꯤ ꯑꯁꯤꯕ ꯍꯛꯆꯥꯡ ꯑꯃ ꯐꯪꯂꯦ꯫ ꯕꯔꯃꯥꯒꯤ ꯕꯦꯟꯃꯥꯎ ꯁꯤꯇꯤꯗ KIA ꯑꯃꯁꯨꯡ ꯄꯨꯂꯤꯁ ꯃꯔꯛꯇ ꯑꯀꯟꯕ ꯃꯑꯣꯡꯗ ꯈꯨꯠ ꯊꯣꯛꯅꯔꯤ꯫ ITLFꯀꯤ ꯍꯨꯔꯥꯟꯕ ꯃꯄꯥꯟ ꯊꯣꯔꯛꯄ ꯍꯧꯔꯦ꯫ ꯆꯍꯤ ꯑꯁꯤꯒꯤ ꯁꯦꯞꯇꯦꯝꯕꯔ 19ꯗ ARꯒꯤ ꯀꯟꯚꯣꯏꯗ ꯑꯦꯝꯕꯨꯁ ꯆꯠꯊꯗꯨꯅ AR personnel ꯑꯅꯤ ꯍꯥꯠꯈꯤꯕ ꯑꯃꯗꯤ ꯑꯇꯩ ꯄꯔꯁꯅꯦꯜꯁꯤꯡꯅ ꯁꯣꯛꯍꯟꯈꯤꯕꯒꯤ ꯊꯧꯗꯣꯛ ꯔꯥꯖꯅꯤꯇꯤꯒ ꯃꯔꯤ ꯂꯩꯅꯔꯝꯒꯗ꯭ꯔꯥ ꯍꯥꯏꯅ ꯔꯤꯄꯣꯔꯠꯁꯤꯡꯅ ꯐꯣꯡꯗꯣꯛꯅꯔꯛꯂꯤ꯫ RK ꯄ꯭ꯔꯗꯛꯁꯟꯒꯤ ꯑꯞꯗꯦꯠꯀ ꯂꯣꯏꯅꯅ ꯖꯧꯃꯤ ꯃꯤꯌꯥꯝꯅ ꯏꯝꯐꯥꯜ ꯑꯦꯌꯔꯄꯣꯔꯠꯇꯒꯤ ꯐ꯭ꯂꯥꯏꯠ ꯇꯣꯡꯗꯨꯅ ꯆꯠꯇꯅꯕ ꯋꯥꯔꯅꯤꯡ ꯇꯧꯈ꯭ꯔꯦ꯫ ꯀꯣꯇꯨꯅ ꯉꯁꯤ ꯑꯍꯤꯡ ꯅꯣꯡꯌꯥꯏꯗꯒꯤ ꯅꯦꯁꯅꯦꯜ ꯍꯥꯏꯋꯦꯗ ꯄꯨꯡ 48ꯒꯤ ꯏꯀꯣꯅꯣꯃꯤꯛ ꯕ꯭ꯂꯣꯀꯦꯠ ꯀꯧꯈ꯭ꯔꯦ꯫ ꯋꯥꯔꯗꯦꯟꯅ ꯐꯨꯕꯗ ꯃꯍꯩꯔꯣꯏ 15 ꯂꯥꯏꯀꯠꯅꯈ꯭ꯔꯦ꯫ ꯄꯨꯂꯤꯁꯅ ꯀꯦꯁ ꯂꯧꯈꯠꯈ꯭ꯔꯦ꯫ ꯏꯝꯐꯥꯜ ꯑꯦꯌꯔꯄꯣꯔꯠꯀꯤ ꯑꯅꯛꯄ ꯃꯐꯝꯁꯤꯡꯗ ꯗ꯭ꯔꯣꯟꯒꯨꯝꯕ ꯄꯣꯠꯁꯛ ꯑꯃ ꯄꯥꯏꯕ ꯎꯕꯗꯒꯤ ꯐ꯭ꯂꯥꯏꯠ ꯑꯣꯄꯔꯦꯁꯟꯒꯤ ꯊꯕꯛ ꯃꯇꯝ ꯈꯔ ꯂꯦꯞꯂꯨꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯂꯨꯄꯥ ꯀꯔꯣꯔ 29ꯒꯤ ꯁꯦꯟꯐꯝ ꯂꯧꯊꯣꯛꯈꯤꯕ ꯂꯩꯇꯦ ꯐꯣꯡꯗꯣꯔꯛꯂꯤ꯫ ꯃꯅꯤꯄꯨꯔꯒꯤ ꯁꯥꯠꯐꯤ ꯂꯥꯟꯐꯤꯅ ꯑꯦꯌꯔ ꯏꯟꯗꯤꯌꯥ ꯑꯦꯛꯁꯄ꯭ꯔꯦꯁꯀꯤ ꯂꯩꯇꯦꯡ ꯑꯣꯏꯔꯦ꯫ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯉꯔꯥꯡꯁꯨ ꯅꯦꯁꯅꯦꯜ ꯍꯥꯏꯋꯦ 2ꯗ ꯄꯦꯁꯦꯟꯖꯔ ꯄꯨꯕ ꯒꯥꯔꯤ ꯆꯦꯜꯍꯟꯈ꯭ꯔꯦ꯫ ꯃꯤꯌꯥꯝꯗ ꯄꯥꯛ ꯁꯟꯅ ꯈꯪꯍꯟꯕ ꯊꯧꯔꯥꯡ ꯅꯠꯇꯕꯅ ꯂꯩꯉꯥꯛꯀꯤ ꯊꯧꯔꯥꯡ ꯃꯍꯩ ꯌꯥꯟꯕ ꯍꯥꯏꯕ ꯑꯗꯨꯗꯤ ꯑꯣꯏꯕ ꯉꯝꯗ꯭ꯔꯤ꯫ ꯏꯟꯗꯤꯖꯤꯅꯁ ꯄꯤꯂꯔ ꯃꯥꯏꯈꯨꯝ ꯍꯥꯡꯗꯣꯛꯈ꯭ꯔꯦ꯫ ꯃꯄꯨ ꯁꯥꯗꯨꯅ ꯃꯅꯤꯄꯨꯔ ꯊꯨꯒꯥꯏꯅꯕ ꯍꯣꯠꯅꯕꯗꯤ ꯌꯥꯔꯣꯏ ꯍꯥꯏꯅ ꯖꯥꯗꯨꯃꯅꯤꯅ ꯐꯣꯡꯗꯣꯔꯛꯂꯤ꯫ BJPꯒꯤ MLAꯁꯤꯡ ꯄꯨꯂꯞ ꯇꯥꯁꯤꯜꯂꯒ ꯅ꯭ꯌꯨ ꯗꯦꯜꯂꯤꯗ ꯂꯩꯔꯤ꯫ ꯂꯨꯆꯤꯡꯕ ꯑꯃꯠꯇ ꯎꯅꯕ ꯐꯪꯗ꯭ꯔꯤ꯫ ꯗꯦꯜꯂꯤꯗ ꯊꯣꯝꯖꯤꯟꯅꯈꯤꯕ MLAꯁꯤꯡꯒꯤ ꯀꯦꯝꯞ ꯃꯇꯝ ꯁꯥꯡꯅ ꯆꯠꯊꯈꯤꯒꯅꯤ ꯍꯥꯏꯅ ꯄꯥꯅꯔꯤ꯫ ꯄꯥꯎ ꯁꯟꯗꯣꯛꯅ ꯄꯤꯖꯔꯤ꯫ ꯀꯨꯀꯤꯁꯤꯡꯅ ꯄꯣꯄꯤ ꯊꯥꯕꯗ ꯁꯤꯖꯤꯟꯅꯅꯕ ꯂꯣꯠꯁꯤꯟꯗꯨꯅ ꯊꯝꯂꯝꯕ ꯌꯨꯔꯤꯌꯥꯒꯤ ꯍꯥꯔꯁꯤꯡ ꯇꯥꯡꯈꯨꯜꯒꯤ ꯃꯤꯑꯣꯏꯁꯤꯡꯅ ꯊꯦꯡꯅꯕꯗꯒꯤ ꯃꯥꯡꯍꯟꯈ꯭ꯔꯦ꯫ ꯊꯧꯗꯣꯛ ꯑꯁꯤ ꯉꯔꯥꯡ ꯅꯨꯡꯊꯤꯜ ꯄꯨꯡ 3ꯔꯣꯝ ꯇꯥꯕ ꯃꯇꯝꯗ ꯇꯥꯡꯈꯨꯜꯒꯤ ꯈꯨꯠꯂꯥꯏ ꯄꯥꯏꯕ ꯃꯤꯑꯣꯏꯁꯤꯡꯅ ꯆꯤꯡꯒꯤ ꯃꯐꯝꯁꯤꯡꯗ ꯀꯨꯀꯤꯁꯤꯡꯅ ꯄꯣꯄꯤ ꯊꯥꯕ꯭ꯔꯥ ꯍꯥꯏꯅ ꯆꯦꯛ ꯆꯠꯄꯗ ꯀꯨꯀꯤꯁꯤꯡꯅ ꯄꯣꯄꯤ ꯃꯔꯨ ꯍꯨꯟꯈ꯭ꯔꯕ ꯃꯇꯨꯡꯗ ꯆꯥꯏꯅꯅꯕ ꯄꯨꯔꯛꯄ ꯌꯨꯔꯤꯌꯥꯁꯤꯡ ꯇꯥꯡꯈꯨꯜꯒꯤ ꯃꯤꯑꯣꯏ ꯈꯔ ꯂꯥꯛꯄ ꯎꯕꯗꯒꯤ ꯃꯐꯝ ꯑꯗꯨꯗ ꯂꯩꯔꯝꯕ ꯀꯨꯀꯤꯁꯤꯡ ꯃꯐꯝ ꯑꯗꯨ ꯊꯥꯗꯣꯛꯇꯨꯅ ꯆꯦꯟꯅꯈꯤ꯫ ꯆꯤꯡꯅꯕꯗꯒꯤ ꯃꯐꯝ ꯑꯗꯨꯋꯥꯏꯗ ꯊꯤꯕ ꯍꯨꯝꯕꯒꯤ ꯊꯕꯛ ꯆꯠꯊꯕꯗ ꯌꯨꯔꯤꯌꯥꯁꯤꯡ ꯑꯗꯨ ꯊꯦꯡꯅꯔꯛꯈꯤꯕꯅꯤ ꯍꯥꯏꯔꯤ꯫ ꯊꯦꯡꯅꯔꯕ ꯃꯇꯨꯡꯗ ꯌꯨꯔꯤꯌꯥꯁꯤꯡ ꯑꯗꯨ ꯇꯥꯡꯈꯨꯜꯒꯤ ꯃꯤꯑꯣꯏꯁꯤꯡ ꯑꯗꯨꯅ ꯃꯥꯡꯍꯟ ꯇꯥꯛꯍꯟꯈ꯭ꯔꯦ꯫ ꯕꯔꯃꯥꯗ ꯕꯦꯁ ꯇꯧꯕ ꯂꯥꯜꯍꯧꯂꯨꯞ ꯒ꯭ꯔꯨꯞ ꯑꯃ ꯑꯣꯏꯔꯤꯕ PDFꯁꯤꯡꯅ ꯆꯠꯊꯕ ꯁꯥꯒꯤ ꯑꯣꯏꯕ ꯁꯥꯔꯝꯆꯠ ꯆꯠꯄꯒꯤ ꯃꯑꯣꯡ ꯑꯃꯗ ꯄꯨꯂꯤꯁ ꯄꯔꯁꯅꯦꯜ ꯑꯃꯒꯤ ꯃꯃꯥꯡꯗ ꯃꯍꯥꯛꯀꯤ ꯅꯨꯄꯤ ꯇꯝꯊꯤꯕ ꯃꯑꯣꯡꯗ ꯏꯖꯠ ꯃꯥꯡꯍꯜꯂꯕ ꯃꯇꯨꯡ ꯃꯇꯩ ꯃꯅꯥꯎ ꯑꯅꯤ ꯇꯝꯊꯤꯅ ꯍꯥꯠꯇꯣꯛꯂꯒ ꯍꯨꯟꯗꯣꯛꯂꯝꯂꯕ ꯃꯇꯨꯡꯗ ꯄꯨꯂꯤꯁ ꯄꯔꯁꯅꯦꯜ ꯑꯗꯨꯒꯤ ꯃꯌꯨꯝꯁꯨ PDF ꯀꯦꯗꯔꯁꯤꯡ ꯑꯗꯨꯅ ꯃꯩ ꯊꯥꯗꯣꯛꯄꯤꯔꯝꯂꯦ ꯍꯥꯏꯔꯤ꯫ ꯕꯔꯃꯥꯒꯤ ꯃꯐꯝ ꯈꯨꯗꯤꯡꯃꯛꯇ ꯑꯀꯟꯕ ꯃꯑꯣꯡꯗ ꯈꯨꯠ ꯊꯣꯛꯅꯔꯤꯕ ꯑꯁꯤꯒꯤ ꯃꯈꯥ ꯇꯥꯔꯛꯄ ꯑꯞꯗꯦꯠꯇ ꯀꯥꯔꯦꯟ ꯁ꯭ꯇꯦꯠꯇ ꯂꯩꯕ KNLAꯒꯤ ꯀꯦꯝꯞ ꯑꯌꯥꯝꯕ ꯃꯐꯝꯁꯤꯡꯗ ꯃꯤꯂꯤꯇꯔꯤ ꯑꯥꯔꯃꯤꯅ ꯀꯣꯏꯁꯤꯟꯕꯗꯒꯤ KNLAꯒꯤ ꯂꯥꯜꯍꯧꯕꯁꯤꯡ ꯃꯌꯥ ꯀꯥꯗꯨꯅ ꯀꯣꯏꯆꯦꯟ ꯆꯦꯟꯅꯔꯦ ꯍꯥꯏꯔꯤ꯫ ꯕꯔꯃꯥꯒꯤ ꯚꯦꯟꯀꯣꯚꯔ ꯁꯤꯇꯤꯗ ꯂꯩꯕ KIAꯒꯤ ꯀꯦꯝꯞꯁꯤꯡꯗ ꯃꯤꯂꯤꯇꯔꯤ ꯖꯨꯟꯇꯥꯅ ꯕꯣꯝ ꯊꯥꯗꯕꯒꯤ ꯚꯤꯗꯤꯑꯣꯁꯤꯡ ꯚꯥꯏꯔꯦꯜ ꯑꯣꯏꯔꯛꯂꯤ꯫ ꯕꯔꯃꯥꯒꯤ ꯄꯥꯎꯜ ꯑꯃꯁꯨꯡ ꯃꯌꯥꯡ ꯚꯤꯂꯦꯖꯇ ꯂꯩꯕ ꯂꯥꯜꯍꯧꯕꯁꯤꯡꯕꯨ ꯃꯤꯂꯤꯇꯔꯤ ꯖꯨꯟꯇꯥꯅ ꯄꯦꯔꯥꯆꯨꯠ ꯕꯣꯝ ꯊꯥꯗꯗꯨꯅ ꯂꯥꯜꯍꯧꯕ ꯇꯛꯊꯣꯛꯄꯗ ꯂꯥꯜꯍꯧꯕ ꯈꯛꯇ ꯁꯤꯕ ꯅꯠꯇꯅ ꯃꯤꯆꯝ ꯀꯌꯥ ꯑꯃꯁꯨ ꯁꯥꯊꯤꯅ ꯑꯁꯣꯛ ꯑꯄꯟ ꯅꯪꯈꯤꯕꯒ ꯂꯣꯏꯅꯅ ꯑꯁꯤꯕ ꯀꯌꯥꯁꯨ ꯌꯥꯎꯈ꯭ꯔꯦ꯫ ꯕꯔꯃꯥꯒꯤ ꯃꯦꯛꯋꯦ ꯔꯤꯖꯟ ꯃꯦꯟꯕꯨ ꯗꯤꯁꯇ꯭ꯔꯤꯛꯇ ꯖꯨꯟꯇꯥꯒ ꯈꯨꯠ ꯊꯣꯛꯅꯕꯗ PDFꯀꯤ ꯂꯥꯟꯃꯤ ꯑꯃ ꯆꯤꯟ ꯀꯨꯀꯤ ꯖꯣ ꯑꯃ ꯁꯤꯔꯦ꯫ ꯉꯔꯥꯡ ꯅꯨꯃꯤꯗꯥꯡ ꯋꯥꯏꯔꯝ ꯇꯨꯏꯕꯣꯡꯒꯤ ꯖꯤꯌꯣꯡꯕꯦꯡ ꯗ꯭ꯔꯦꯟ ꯑꯃꯗ ꯖꯦꯝꯁ ꯒꯨꯏꯇꯦ ꯀꯧꯕ ꯀꯨꯀꯤ ꯑꯃ ꯁꯤꯅ ꯐꯪꯂꯦ꯫ ꯀꯅꯥꯅ ꯀꯔꯤ ꯃꯔꯝꯒꯤ ꯍꯥꯠꯂꯝꯂꯤꯕꯅꯣ ꯍꯥꯏꯕ ꯍꯧꯖꯤꯛꯃꯛꯀꯤ ꯈꯪꯗ꯭ꯔꯤ, ꯑꯗꯨꯕꯨ ꯅꯤꯁꯥ ꯆꯥꯁꯤꯜꯂꯒ ꯑꯣꯚꯔꯗꯣꯁꯇꯒꯤ ꯁꯤꯔꯝꯕ ꯌꯥꯕ꯭ꯔꯥ ꯅꯠꯇ꯭ꯔꯒꯅ ꯃꯈꯣꯏ ꯃꯁꯦꯟ ꯃꯔꯛꯇ ꯍꯥꯠꯇꯣꯛꯅꯕ ꯑꯣꯏꯕ꯭ꯔꯥ ꯍꯥꯏꯕꯒꯤ ꯃꯇꯥꯡꯗ ꯍꯧꯖꯤꯛ ꯃꯈꯥ ꯇꯥꯅ ꯄꯥꯎ ꯉꯥꯏꯃꯤꯟꯅꯕ ꯇꯥꯔꯤ꯫ ꯀꯨꯀꯤꯁꯤꯡꯒꯤ ꯂꯨꯞ ꯑꯃ ꯑꯣꯏꯔꯤꯕ ITLFꯀꯤ ꯍꯨꯔꯥꯟꯕ ꯃꯄꯥꯟ ꯊꯣꯔꯛꯂꯦ꯫ ITLFꯅ ꯆꯨꯔꯆꯥꯟꯄꯨꯔ ꯃꯅꯨꯡꯗ ꯂꯩꯕ ꯃꯈꯣꯏꯒꯤ IDPꯁꯤꯡꯗꯒꯤ ꯀꯝꯄꯦꯟꯁꯦꯁꯟ ꯇꯥꯟꯕꯒꯤꯅꯤ, ꯑꯗꯨꯒ ꯑꯇꯩ ꯑꯇꯩ ꯐꯪꯕ ꯌꯥꯕ ꯈꯨꯗꯣꯡꯆꯥꯕ ꯈꯔ ꯐꯪꯍꯟꯒꯅꯤ ꯍꯥꯏꯗꯨꯅ ꯂꯨꯄꯥ 3000 3000 ꯈꯣꯝꯒꯠꯈ꯭ꯔꯒ ꯇꯨꯃꯤꯟꯅ ꯂꯩꯁꯤꯟꯈ꯭ꯔꯦ꯫ ꯀꯔꯤ ꯐꯤꯕꯝꯗ ꯂꯩꯈ꯭ꯔꯦ ꯍꯥꯏꯕꯁꯨ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯑꯗꯨꯕꯨ IDPꯁꯤꯡꯅ ꯍꯪꯂꯨꯕ ꯃꯇꯝꯗ ꯃꯇꯤꯛ ꯆꯥꯕ ꯄꯥꯎꯈꯨꯝ ꯄꯤꯔꯛꯄꯒꯤ ꯃꯍꯨꯠꯇ ꯀꯤꯍꯟ ꯈꯪꯍꯟꯕ ꯄꯤꯔꯛꯈ꯭ꯔꯦ ꯍꯥꯏꯔꯤ꯫ ꯆꯍꯤ ꯑꯁꯤꯒꯤ ꯁꯦꯞꯇꯦꯝꯕꯔ 19ꯗ ARꯒꯤ ꯀꯟꯚꯣꯏꯗ ꯑꯦꯝꯕꯨꯁ ꯆꯠꯊꯗꯨꯅ AR personal ꯑꯅꯤ ꯍꯥꯠꯈꯤꯕꯗꯨ ꯔꯥꯖꯅꯤꯇꯤꯒ ꯃꯔꯤ ꯂꯩꯅꯩ꯫ ꯑꯐꯁꯄꯥ ꯊꯝꯗ꯭ꯔꯤꯕ ꯇꯝꯄꯥꯛꯀꯤ ꯂꯝꯒꯤ ꯃꯐꯝꯗ ꯑꯐꯁꯄꯥ ꯊꯝꯅꯕ ꯃꯥꯜꯂꯤ ꯑꯃꯁꯨꯡ ꯈꯨꯟꯅꯦꯛꯀꯤ ꯃꯤꯍꯥꯠꯅꯤ꯫ ꯂꯣꯅ ꯊꯤꯡꯈ꯭ꯔꯕ ꯂꯥꯜꯍꯧꯂꯨꯞ PLAꯒꯤ ꯀꯦꯗꯔ 15 ꯐꯥꯈ꯭ꯔꯦ꯫ ꯑꯗꯨꯕꯨ PLAꯒꯤ ꯃꯥꯏꯀꯩꯗꯒꯤ ꯑꯗꯨꯒꯨꯝꯕ ꯑꯃꯠꯇ ꯇꯧꯈꯤꯕ ꯂꯩꯇꯦ꯫ ꯃꯗꯨꯒꯨꯝꯕ ꯑꯦꯝꯕꯨꯁ ꯑꯗꯨ PLAꯅ ꯇꯧꯕꯒꯤ ꯑꯌꯥꯕ ꯄꯤꯈꯤꯕꯁꯨ ꯂꯩꯇꯦ ꯍꯥꯏꯅ PLAꯒꯤ ꯃꯥꯏꯀꯩꯗꯒꯤ ꯐꯣꯡꯗꯣꯔꯛꯂꯤ꯫ ꯃꯈꯥ ꯇꯥꯔꯛꯄ RK ꯄ꯭ꯔꯗꯛꯁꯟꯒꯤ ꯑꯣꯐꯤꯁꯤꯌꯦꯜ ꯐꯦꯁꯕꯨꯛ ꯑꯦꯀꯥꯎꯟꯗ ꯑꯁꯨꯝꯅ ꯑꯞꯗꯦꯠ ꯄꯤꯔꯤ: ꯃꯥꯂꯦꯝꯒꯤ ꯅꯤꯄꯥꯜꯁꯨꯕ ꯑꯉꯛꯄ ꯇꯨꯔꯦꯜ ꯃꯌꯥꯏꯗ ꯄꯨꯈ꯭ꯔꯤ ꯇꯧꯕꯒꯤ ꯂꯨꯄꯥ 9,92,128 ꯀꯥꯏꯊꯣꯛꯂꯝꯂꯦ꯫ ꯑꯉꯛꯄ ꯀꯌꯥꯒꯤ ꯄꯥꯎꯗꯝꯒꯤ ꯚꯤꯗꯤꯑꯣ ꯑꯊꯨꯕ ꯃꯇꯝꯗ ꯃꯤꯌꯥꯝꯗ ꯄꯨꯍꯜꯂꯛꯀꯗꯧꯔꯤ꯫ ꯍꯨꯔꯥꯟꯕꯅ ꯈꯨꯂꯤꯡꯕ ꯌꯥꯒꯜꯂꯤꯕ ꯄꯣꯂꯨꯇꯦꯗ ꯑꯣꯏꯔꯕ ꯈꯨꯟꯅꯥꯏꯒꯤ ꯆꯠꯅ ꯂꯣꯟꯁꯤ ꯍꯥꯟꯅ ꯃꯔꯨ ꯐꯨꯛꯇꯠꯁꯤ꯫ ꯂꯩꯉꯥꯛꯂꯣꯏꯁꯤꯡꯅ ꯄꯦꯟ ꯀꯤꯂꯔ ꯀꯥꯞꯂꯛꯄꯗ ꯑꯩꯈꯣꯏ ꯄꯪꯊꯔꯒꯨꯝꯁꯤ ꯍꯥꯏꯅ ꯑꯁꯨꯝꯅ ꯑꯞꯗꯦꯠ ꯄꯤꯔꯤ꯫ ꯍꯧꯖꯤꯛ ꯄꯥꯎꯆꯦꯒꯤ ꯄꯥꯎꯁꯤꯡ ꯑꯃꯨꯛ ꯁꯟꯗꯣꯛꯅ ꯄꯤꯖꯔꯤ꯫ ꯖꯣꯃꯤ ꯀꯥꯎꯟꯁꯤꯜꯅ ꯖꯣꯃꯤ ꯃꯤꯌꯥꯝ ꯏꯝꯐꯥꯜ ꯏꯟꯇꯔꯅꯦꯁꯅꯦꯜ ꯑꯦꯌꯔꯄꯣꯔꯠꯇꯒꯤ ꯑꯇꯩ ꯃꯐꯝꯁꯤꯡꯗ ꯐ꯭ꯂꯥꯏꯠ ꯇꯣꯡꯗꯨꯅ ꯆꯠꯇꯅꯕꯒꯤ ꯑꯀꯟꯕ ꯆꯦꯛꯁꯤꯟ ꯋꯥꯐꯝ ꯀꯌꯥ ꯊꯝꯂꯛꯂꯤ꯫ ꯀꯥꯎꯟꯁꯤꯜ ꯑꯁꯤꯒꯤ Secretary of Information and Publicity Mary ꯖꯣꯟꯁꯕꯨꯡꯅ ꯊꯣꯛꯈꯤꯕ ꯁ꯭ꯇꯦꯠꯃꯦꯟ ꯑꯃꯒꯤ ꯃꯇꯨꯡ ꯏꯟꯅ, ꯀꯥꯎꯟꯁꯤꯜ ꯑꯁꯤꯅ ꯖꯣꯃꯤ ꯑꯦꯔꯤꯌꯥꯗꯒꯤ ꯃꯤꯑꯣꯏꯁꯤꯡ, ꯃꯔꯨꯑꯣꯏꯅ ꯆꯨꯔꯆꯥꯟꯄꯨꯔꯗꯒꯤ ꯑꯇꯣꯞꯄ ꯁ꯭ꯇꯦꯠꯁꯤꯡꯗ ꯆꯠꯅꯕꯒꯤꯗꯃꯛ ꯆꯨꯔꯆꯥꯟꯄꯨꯔꯗꯒꯤ ꯏꯝꯐꯥꯜ ꯑꯦꯌꯔꯄꯣꯔꯠ ꯇꯝꯅ ꯍꯦꯂꯤꯀꯣꯞꯇꯔ ꯇꯣꯡꯗꯨꯅ ꯐ꯭ꯂꯥꯏꯠꯇ ꯆꯠꯄꯒꯤ ꯋꯥꯐꯝꯁꯤꯡ ꯇꯣꯏꯅ ꯂꯥꯛꯂꯦ꯫ ꯃꯔꯝ ꯑꯁꯤꯅ ꯂꯣꯀꯦꯜ ꯖꯣꯃꯤ ꯃꯤꯌꯥꯝ ꯑꯣꯐꯤꯁꯤꯌꯦꯜꯁꯤꯡꯅꯁꯨ ꯑꯇꯣꯞꯄ ꯃꯄꯥꯜꯒꯤ ꯁ꯭ꯇꯦꯠꯁꯤꯡꯗ ꯆꯠꯀꯦ ꯍꯥꯏꯔꯕꯗꯤ ꯆꯨꯔꯆꯥꯟꯄꯨꯔꯗꯒꯤ ꯍꯦꯂꯤꯀꯣꯞꯇꯔ ꯇꯣꯡꯂꯒ ꯏꯝꯐꯥꯜ ꯑꯦꯌꯔꯄꯣꯔꯠ ꯇꯝꯅ ꯆꯠꯄ ꯑꯁꯤꯅ ꯈ꯭ꯋꯥꯏꯗꯒꯤ ꯈꯨꯗꯣꯡ ꯆꯥꯏ ꯍꯥꯏꯅ ꯁꯟꯗꯣꯛꯄꯒꯤ ꯋꯥꯐꯝꯁꯨ ꯂꯥꯛꯂꯦ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯌꯥꯝꯅ ꯂꯨꯔꯤꯕꯗꯤ ꯖꯣꯃꯤ ꯃꯤꯌꯥꯝꯗ ꯒꯚꯔꯟꯃꯦꯟꯠ ꯑꯁꯤꯅ ꯐꯣꯔꯃꯦꯜ ꯑꯣꯏꯕ ꯁꯦꯐꯇꯤ ꯑꯦꯁꯨꯔꯦꯟꯁ ꯅꯠꯇ꯭ꯔꯒ ꯏꯝꯐꯥꯜ ꯚꯦꯂꯤꯗ ꯂꯩꯕ ꯄꯕ꯭ꯂꯤꯛ ꯂꯤꯗꯔꯁꯤꯡꯒ ꯌꯥꯅꯕ ꯄꯨꯔꯛꯄ ꯂꯩꯇ꯭ꯔꯤ ꯑꯃꯗꯤ ꯖꯣꯃꯤ ꯇ꯭ꯔꯥꯚꯦꯂꯔꯁꯤꯡꯕꯨ ꯏꯝꯐꯥꯜ ꯚꯦꯂꯤꯗ ꯐꯥꯎꯗꯨꯅ ꯇꯦꯛꯇ ꯀꯥꯏꯗꯅ ꯆꯠꯄ ꯌꯥꯅꯕꯁꯨ ꯄꯨꯔꯛꯄꯁꯨ ꯂꯩꯇ꯭ꯔꯤ꯫ ꯃꯔꯝ ꯑꯁꯤꯅ ꯀꯥꯎꯟꯁꯤꯜ ꯑꯁꯤꯅ ꯖꯣꯃꯤ ꯃꯤꯌꯥꯝꯗ ꯍꯥꯏꯔꯤꯕ ꯇ꯭ꯔꯥꯏꯕꯦꯜ ꯒ꯭ꯔꯨꯞ ꯑꯁꯤꯗ ꯃꯈꯥ ꯇꯥꯕ ꯅꯣꯇꯤꯁ ꯑꯃ ꯊꯣꯛꯇ꯭ꯔꯤꯕ ꯐꯥꯎꯕ ꯆꯠꯄꯤꯒꯅꯨ ꯍꯥꯏꯅ ꯆꯦꯛꯁꯤꯟ ꯋꯥꯍꯩ ꯊꯝꯂꯛꯂꯤ꯫ ꯀꯅꯥꯒꯨꯝꯕ ꯖꯣꯃꯤ ꯃꯤꯌꯥꯝꯅ ꯀꯥꯎꯟꯁꯤꯜ ꯑꯁꯤꯒꯤ ꯇ꯭ꯔꯥꯏꯕꯦꯜ ꯑꯦꯗꯚꯥꯏꯖꯔꯤ ꯑꯁꯤ ꯊꯧꯁꯥꯗꯗꯨꯅ ꯆꯠꯄ ꯇꯥꯔꯕꯗꯤ ꯃꯗꯨꯗ ꯊꯣꯛꯂꯛꯄ ꯑꯐ ꯐꯠꯇꯒꯤ ꯗꯥꯏꯇ ꯃꯁꯥꯅ ꯄꯨꯖꯒꯗꯕꯅꯤ ꯍꯥꯏꯔꯤ꯫ ꯁꯦꯜ ꯂꯩꯔꯛꯇꯕ ꯑꯃꯗꯤ ꯍꯣꯁꯇꯦꯜ ꯆꯠꯇꯨꯅ ꯇꯤꯀꯦꯠ ꯀꯛꯅꯕ ꯁꯦꯜ ꯐꯥꯎꯕ ꯔꯤꯂꯤꯐ ꯀꯦꯝꯞ ꯑꯁꯤꯗ ꯂꯩꯇꯕ ꯈꯛꯇ ꯅꯠꯇꯅ ꯂꯩꯉꯥꯛ ꯑꯁꯤꯅ ꯌꯦꯡꯁꯤꯟꯕꯤꯕ ꯋꯥꯠꯄ ꯑꯁꯤ ꯅꯨꯡꯉꯥꯏꯇꯦ꯫ ꯃꯔꯝ ꯑꯁꯤꯅ ꯔꯤꯂꯤꯐ ꯀꯦꯝꯞ ꯑꯅꯤꯅ ꯇꯥꯜꯂꯤꯕ ꯆꯥꯛꯊꯨꯡ ꯑꯊꯨꯕ ꯃꯇꯝꯗ ꯄꯤꯕꯤꯌꯨ, ꯅꯠꯇ꯭ꯔꯕꯗꯤ ꯃꯈꯥ ꯇꯥꯅ ꯃꯈꯜ ꯃꯈꯥ ꯀꯌꯥꯒꯤ ꯈꯣꯡꯖꯪ ꯆꯪꯁꯤꯟꯅꯕ ꯁꯦꯝ ꯁꯥꯗꯨꯅ ꯂꯩꯔꯦꯁꯨ ꯍꯥꯏꯔꯛꯂꯤ꯫ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯂꯩꯉꯥꯛꯇ ꯇꯣꯉꯥꯟ ꯇꯣꯉꯥꯟꯕ ꯗꯤꯃꯥꯟ ꯇꯧꯗꯨꯅ ꯉꯁꯤ ꯑꯣꯛꯇꯣꯕꯔ ꯇꯥꯡ 7ꯀꯤ ꯑꯍꯤꯡ ꯅꯣꯡꯌꯥꯏꯗꯒꯤ ꯑꯣꯛꯇꯣꯕꯔ ꯇꯥꯡ 9ꯒꯤ ꯑꯍꯤꯡ ꯅꯣꯡꯌꯥꯏ ꯐꯥꯎꯕ ꯅꯦꯁꯅꯦꯜ ꯍꯥꯏꯋꯦꯁꯤꯡꯗ ꯄꯨꯡ 48ꯒꯤ ꯏꯀꯣꯅꯣꯃꯤꯛ ꯕ꯭ꯂꯣꯀꯦꯠꯀꯤ ꯈꯣꯡꯖꯪ ꯂꯥꯎꯊꯣꯛꯈ꯭ꯔꯦ꯫ ꯀꯣꯇꯨꯅ ꯊꯥꯗꯣꯔꯛꯄ ꯆꯦꯔꯣꯜ ꯑꯃꯗ ꯄꯨꯡ 48ꯒꯤ ꯏꯀꯣꯅꯣꯃꯤꯛ ꯕ꯭ꯂꯣꯀꯦꯠ ꯑꯁꯤ ꯂꯥꯎꯊꯣꯛꯄꯒ ꯂꯣꯏꯅꯅ ꯈꯣꯡꯖꯪ ꯑꯁꯤꯗ ꯀꯨꯀꯤ ꯂꯨꯞꯁꯤꯡꯅ ꯃꯄꯨꯡ ꯐꯥꯅ ꯁꯧꯒꯠꯄ ꯌꯥꯕꯒ ꯂꯣꯏꯅꯅ ꯅꯦꯁꯅꯦꯜ ꯍꯥꯏꯋꯦꯗ ꯁꯥꯔꯚꯤꯁ ꯇꯧꯔꯤꯕ ꯒꯥꯔꯤꯒꯤ ꯑꯦꯁꯣꯁꯤꯌꯦꯁꯟ ꯑꯃꯗꯤ ꯌꯨꯅꯤꯌꯟꯁꯤꯡꯅ ꯁꯧꯒꯠꯅꯕ ꯋꯥꯐꯝꯁꯨ ꯊꯝꯂꯛꯂꯤ꯫ ꯊꯥ ꯑꯁꯤꯒꯤ 2ꯗ ꯃꯈꯥꯟ ꯚꯤꯂꯦꯖꯀꯤ ꯏꯟꯗꯤꯔꯥ ꯒꯥꯟꯙꯤ ꯅꯦꯁꯅꯦꯜ ꯇ꯭ꯔꯥꯏꯕꯦꯜ ꯌꯨꯅꯤꯚꯔꯁꯤꯇꯤ ꯃꯅꯥꯛꯇꯒꯤ ꯀꯝꯒꯤꯂꯦꯟ ꯆꯣꯡꯂꯣꯏꯕꯨ ꯄꯨꯈꯤꯕ ꯊꯧꯗꯣꯛꯇ ꯆꯦꯟꯅꯕꯁꯤꯡ ꯄꯨꯡ 48ꯒꯤ ꯃꯅꯨꯡꯗ ꯄꯨꯊꯣꯛꯅꯕ ꯂꯩꯉꯥꯛꯇ ꯃꯇꯝ ꯊꯥꯈ꯭ꯔꯕꯁꯨ, ꯍꯥꯏꯔꯤꯕ ꯃꯇꯝ ꯑꯁꯤꯒꯤ ꯃꯅꯨꯡꯗ ꯊꯕꯛꯇ ꯑꯣꯟꯊꯣꯔꯛꯇꯕꯕꯨ ꯀꯟꯅ ꯌꯥꯅꯤꯡꯗꯕ ꯐꯣꯡꯗꯣꯛꯈꯤ꯫ ꯑꯃꯔꯣꯝꯗ, ꯀꯨꯀꯤ-ꯖꯣ ꯑꯃꯁꯨꯡ ꯃꯩꯇꯩ ꯐꯨꯔꯨꯞ ꯑꯅꯤꯒꯤ ꯂꯝꯈꯩ ꯃꯔꯛꯇ ꯊꯝꯂꯤꯕ ꯕꯐꯔ ꯖꯣꯟꯁꯤꯡꯗ ꯁꯦꯀ꯭ꯌꯨꯔꯤꯇꯤꯒꯤ ꯊꯕꯛ ꯃꯇꯤꯛ ꯆꯥꯅ ꯃꯤꯅꯤꯁꯇ꯭ꯔꯤ ꯑꯣꯐ ꯍꯣꯝ ꯑꯦꯐꯤꯌꯔꯁꯅ ꯂꯧꯈꯠꯇꯕꯅ ꯀꯨꯀꯤ-ꯖꯣ ꯃꯤꯌꯥꯝꯗ ꯑꯀꯤ ꯇꯨꯖꯨꯡꯕ ꯄꯣꯛꯍꯟꯕ ꯊꯧꯑꯣꯡꯁꯤꯡ ꯆꯠꯊꯔꯛꯄꯕꯨ ꯌꯥꯅꯤꯡꯗꯕꯁꯨ ꯐꯣꯡꯗꯣꯔꯛꯂꯤ꯫ ꯀꯤꯞꯒꯤꯂꯦꯟ ꯆꯣꯡꯂꯣꯏ ꯐꯥꯈꯤꯕꯒꯤ ꯃꯇꯥꯡꯗ ꯂꯩꯉꯥꯛꯇ ꯄꯨꯡ 48ꯒꯤ ꯃꯇꯝ ꯊꯥꯗꯨꯅ ꯗꯤꯃꯥꯟ ꯇꯧꯕ ꯋꯥꯐꯝ ꯊꯕꯛꯇ ꯑꯣꯟꯊꯣꯛꯄ ꯉꯝꯗꯕ ꯑꯃꯗꯤ ꯕꯐꯔ ꯖꯣꯟꯗ ꯁꯦꯀ꯭ꯌꯨꯔꯤꯇꯤꯒꯤ ꯊꯧꯔꯥꯡ ꯀꯟꯈꯠꯇꯕꯒꯤ ꯃꯥꯌꯣꯛꯇ ꯏꯀꯣꯅꯣꯃꯤꯛ ꯕ꯭ꯂꯣꯀꯦꯠꯀꯤ ꯈꯣꯡꯖꯪ ꯑꯁꯤ ꯆꯪꯁꯤꯟꯅꯕ ꯀꯣꯇꯨꯅ ꯐꯤꯔꯦꯞ ꯂꯧꯔꯛꯄꯅꯤ ꯍꯥꯏꯔꯤ꯫ ꯂꯣꯏꯅꯅ ꯀꯥꯡꯄꯣꯛꯄꯤ ꯑꯃꯁꯨꯡ ꯆꯨꯔꯆꯥꯟꯄꯨꯔ ꯑꯅꯤꯒꯤ ꯃꯔꯛꯇ ꯆꯠꯊꯣꯛ ꯆꯠꯁꯤꯟ ꯇꯧꯔꯤꯕꯁꯤꯡꯗ ꯃꯈꯥꯟ ꯑꯃꯁꯨꯡ ꯂꯩꯈꯝꯄꯣꯛꯄꯤ ꯈꯨꯟ ꯃꯈꯥꯗ ꯑꯀꯤ ꯑꯈꯪ ꯂꯩꯇꯅ ꯆꯠꯄ ꯉꯝꯅꯕ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯀꯗꯕꯅꯤ ꯍꯥꯏꯅꯁꯨ ꯒꯕꯔꯅꯔꯗ ꯇꯛꯁꯤꯜꯂꯛꯂꯤ꯫ ꯖꯨꯕꯦꯅꯥꯏꯜ ꯖꯁꯇꯤꯁ ꯑꯦꯛꯀꯤ ꯃꯈꯥꯗ ꯃꯍꯩ ꯇꯝꯂꯤꯕ ꯃꯍꯩꯔꯣꯏꯁꯤꯡꯗ ꯀꯤꯍꯟ ꯈꯪꯍꯟꯕ ꯑꯃꯗꯤ ꯆꯩꯐꯝ ꯅꯥꯏꯅ ꯐꯨꯕ ꯌꯥꯗꯦ ꯍꯥꯏꯕ ꯈꯪꯂꯕꯁꯨ, ꯑꯣꯖꯥꯁꯤꯡ ꯑꯃꯗꯤ ꯁ꯭ꯀꯨꯜꯒꯤ ꯑꯣꯊꯣꯔꯤꯇꯤꯁꯤꯡꯅ ꯃꯍꯩꯔꯣꯏꯁꯤꯡ ꯐꯨꯕꯒꯤ ꯊꯧꯗꯣꯛ ꯁ꯭ꯇꯦꯠ ꯑꯁꯤꯗ ꯑꯗꯨꯃꯛ ꯂꯦꯞꯇꯅ ꯊꯣꯛꯂꯤ꯫ ꯍꯧꯈꯤꯕ ꯁꯦꯞꯇꯦꯝꯕꯔ 27ꯀꯤ ꯅꯨꯃꯤꯗꯥꯡ ꯄꯨꯡ 10 ꯃꯤꯅꯤꯠ 40ꯔꯣꯝ ꯇꯥꯕ ꯃꯇꯝꯗ ꯊꯧꯕꯥꯜ ꯗꯤꯁꯇ꯭ꯔꯤꯛꯀꯤ ꯂꯤꯂꯣꯡ ꯃꯥꯏꯔꯦꯜ ꯈꯨꯜꯗ ꯂꯩꯕ ꯁꯦꯟꯇꯔꯒꯤ ꯃꯤꯅꯤꯁꯇ꯭ꯔꯤ ꯑꯣꯐ ꯑꯦꯖꯨꯀꯦꯁꯟ ꯁꯃꯒ꯭ꯔ ꯁꯤꯛꯁꯥ ꯑꯚꯤꯌꯥꯟꯒꯤ ꯃꯈꯥꯗ ꯍꯥꯡꯕ ꯔꯦꯁꯤꯗꯦꯟꯁꯤꯌꯦꯜ ꯁ꯭ꯀꯨꯜ ꯑꯃꯁꯨ ꯑꯣꯏꯔꯤꯕ ꯅꯦꯇꯥꯖꯤ ꯁꯨꯚꯥꯁ ꯆꯟꯗ꯭ꯔ ꯕꯣꯁ ꯑꯋꯥꯁꯤꯌꯥ ꯕꯤꯗ꯭ꯌꯥꯂꯌꯥꯗ ꯇꯝꯕ ꯃꯍꯩꯔꯣꯏ 15 ꯁ꯭ꯀꯨꯜ ꯑꯁꯤꯒꯤ ꯕꯣꯏꯁ ꯍꯣꯁꯇꯦꯜꯗ ꯋꯥꯔꯗꯦꯟ ꯑꯣꯏꯗꯨꯅ ꯂꯩꯔꯤꯕ ꯃꯨꯍꯝꯃꯗ ꯑꯖꯤꯃꯨꯗꯤꯟ ꯀꯧꯕ ꯃꯤꯑꯣꯏ ꯑꯃꯅ ꯐꯨꯕꯗꯒꯤ ꯑꯁꯣꯛ ꯑꯄꯟ ꯅꯪꯗꯨꯅ ꯍꯣꯁꯄꯤꯇꯥꯜꯗ ꯂꯥꯏꯀꯟꯅꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯂꯤꯂꯣꯡ ꯄꯨꯂꯤꯁꯅ BNSꯀꯤ ꯁꯦꯛꯁꯟ 118 ꯁꯕꯁꯦꯛꯁꯟ 2 ꯑꯃꯁꯨꯡ JJAꯀꯤ ꯁꯦꯛꯁꯟ 75ꯀꯤ ꯃꯈꯥꯗ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯃꯍꯩꯔꯣꯏꯁꯤꯡ ꯑꯗꯨ ꯐꯨꯕꯒꯤ ꯊꯧꯗꯣꯛ ꯑꯗꯨ ꯍꯧꯈꯤꯕ ꯁꯦꯞꯇꯦꯝꯕꯔ ꯇꯥꯡ 27ꯀꯤ ꯅꯨꯃꯤꯗꯥꯡ ꯄꯨꯡ 10 ꯃꯤꯅꯤꯠ 40 ꯔꯣꯝ ꯇꯥꯕꯗꯒꯤꯅ ꯄꯨꯡ 11:30 ꯐꯥꯎꯕꯒꯤ ꯃꯅꯨꯡꯗ ꯊꯣꯛꯈꯤꯕꯅꯤ꯫ ꯊꯧꯗꯣꯛ ꯑꯗꯨꯗ ꯁ꯭ꯀꯨꯜ ꯑꯁꯤꯒꯤ ꯕꯣꯏꯁ ꯍꯣꯁꯇꯦꯜꯒꯤ ꯋꯥꯔꯗꯦꯟ ꯑꯣꯏꯔꯤꯕ ꯃꯨꯍꯝꯃꯗ ꯑꯖꯤꯃꯨꯗꯤꯟꯅ ꯃꯍꯩꯔꯣꯏꯁꯤꯡ ꯑꯗꯨꯕꯨ ꯃꯍꯥꯛꯅ ꯍꯥꯏꯕ ꯌꯥꯗꯦ ꯍꯥꯏꯗꯨꯅ ꯃꯈꯨꯠꯇ ꯄꯥꯏꯕ ꯂꯤꯆꯩ ꯑꯃꯅ ꯃꯊꯪ ꯃꯊꯪ ꯆꯩꯐꯝ ꯅꯥꯏꯅ ꯐꯨꯊꯈꯤꯕꯅꯤ ꯍꯥꯏꯔꯤ꯫ ꯊꯧꯗꯣꯛ ꯑꯗꯨꯗ ꯀꯤꯕꯗꯒꯤ ꯃꯍꯩꯔꯣꯏ 15 ꯑꯗꯨ ꯍꯣꯁꯇꯦꯜꯗꯒꯤ ꯊꯣꯔꯛꯂꯒ ꯃꯥꯏꯀꯩ ꯈꯪꯗꯅ ꯆꯦꯟꯅꯈꯤ꯫ ꯃꯗꯨꯗ ꯂꯝꯕꯤꯗ ꯂꯩꯔꯝꯕ ꯂꯩꯀꯥꯏꯒꯤ ꯃꯤꯑꯣꯏꯁꯤꯡ ꯑꯃꯗꯤ ꯂꯤꯂꯣꯡꯗ ꯂꯩꯕ BSFꯀꯤ ꯄꯔꯁꯣꯅꯦꯜꯁꯤꯡꯅ ꯃꯍꯩꯔꯣꯏꯁꯤꯡ ꯑꯗꯨ ꯐꯥꯖꯤꯟꯗꯨꯅ ꯊꯝꯈꯤ꯫ ꯇꯨꯡꯗ ꯂꯤꯂꯣꯡ ꯄꯨꯂꯤꯁꯇ ꯄꯥꯎ ꯄꯤꯔꯕ ꯃꯇꯨꯡ ꯂꯤꯂꯣꯡꯒꯤ CHCꯗ ꯄꯨꯈꯠꯇꯨꯅ ꯂꯥꯏꯀꯟꯅꯈꯤ ꯍꯥꯏꯔꯤ꯫ ꯊꯧꯗꯣꯛ ꯑꯁꯤꯒꯤ ꯃꯇꯥꯡꯗ ZEO zone 3 ꯊꯧꯕꯥꯜꯅ ꯗꯤꯄꯨꯇꯤ ꯏꯟꯁꯄꯦꯛꯇꯔ of school ꯑꯍꯨꯝꯅ ꯁꯥꯕ ꯏꯟꯀ꯭ꯋꯥꯏꯔꯤ ꯀꯃꯤꯇꯤ ꯑꯃ ꯁꯦꯝꯗꯨꯅ ꯊꯤꯖꯤꯟꯕ ꯍꯧꯈ꯭ꯔꯦ ꯍꯥꯏꯔꯤ꯫ ꯀꯃꯤꯇꯤ ꯑꯁꯤꯅ ꯊꯤꯖꯤꯟꯕꯒꯤ ꯔꯤꯄꯣꯔꯠ ꯉꯁꯤ ꯐꯥꯎꯕꯒꯤ ꯃꯅꯨꯡꯗ ZEOꯗ ꯖꯣꯟ 3 ꯊꯧꯕꯥꯜꯗ ꯄꯤꯁꯤꯟꯒꯗꯕꯅꯤꯁꯨ ꯍꯥꯏꯔꯤ꯫ ꯏꯝꯐꯥꯜ ꯏꯟꯇꯔꯅꯦꯁꯅꯦꯜ ꯑꯦꯌꯥꯔꯄꯣꯔꯠꯀꯤ ꯑꯅꯛꯄ ꯃꯐꯝ ꯑꯣꯏꯔꯤꯕ ꯁꯤꯇꯤ ꯁꯥꯏꯠ ꯔꯣꯝꯗ ꯗ꯭ꯔꯣꯟ ꯑꯣꯏꯒꯅꯤ ꯍꯥꯏꯅ ꯆꯤꯡꯅꯕ ꯄꯣꯠꯁꯛ ꯑꯃ ꯑꯇꯤꯌꯥꯗ ꯄꯥꯏꯗꯨꯅ ꯂꯩꯕ ꯎꯕꯗꯒꯤ ꯑꯒꯔꯇꯂꯥꯗꯒꯤ ꯏꯝꯐꯥꯜ ꯇꯝꯅ ꯄꯥꯏꯔꯛꯀꯗꯕ ꯏꯟꯗꯤꯒꯣ ꯐ꯭ꯂꯥꯏꯠ ꯃꯇꯝ ꯊꯦꯡꯊꯈꯤꯕꯒ ꯂꯣꯏꯅꯅ ꯏꯝꯐꯥꯜꯒꯤ ꯏꯟꯇꯔꯅꯦꯁꯅꯦꯜ ꯑꯦꯌꯥꯔꯄꯣꯔꯠꯀꯤ ꯃꯥꯏꯀꯩꯗꯒꯤ ꯈꯨꯗꯣꯡꯊꯤꯕ ꯊꯣꯛꯇꯅꯕ ꯆꯦꯛꯁꯤꯟ ꯊꯧꯔꯥꯡ ꯂꯧꯈꯠꯄ ꯑꯣꯏꯅ ꯐ꯭ꯂꯥꯏꯠ ꯑꯣꯄꯔꯦꯁꯟꯒꯤ ꯊꯕꯛ ꯊꯧꯔꯝꯁꯤꯡ ꯃꯇꯝ ꯈꯔ ꯂꯦꯞꯂꯨꯔꯦ꯫ ꯄꯥꯎ ꯑꯁꯤꯅ ꯃꯈꯥ ꯇꯥꯅ ꯍꯥꯏꯔꯤꯕꯅ, ꯅꯨꯡꯊꯤꯜ ꯄꯨꯡ 1 ꯃꯤꯅꯤꯠ 57 ꯔꯣꯝ ꯇꯥꯔꯛꯄ ꯃꯇꯝꯗ ꯑꯦꯜꯇꯤꯆꯨꯠ 3600ꯇꯒꯤ 4000 ꯐꯤꯠ ꯃꯅꯨꯡꯗ ꯗ꯭ꯔꯣꯟ ꯑꯃ ꯄꯥꯏꯗꯨꯅ ꯂꯩꯕ ꯎꯕꯗꯒꯤ ꯆꯦꯛꯁꯤꯟ ꯊꯧꯔꯥꯡꯒꯤ ꯊꯕꯛ ꯑꯗꯨ ꯂꯧꯈꯠꯈꯤꯕꯅꯤ꯫ ꯇꯨꯡꯗ ꯃꯅꯤꯄꯨꯔ ꯄꯨꯂꯤꯁꯀꯤ ꯃꯥꯏꯀꯩꯗꯒꯤ ꯊꯤꯖꯤꯟꯕꯒ ꯂꯣꯏꯅꯅ ꯁꯦꯀ꯭ꯌꯨꯔꯤꯇꯤ ꯀ꯭ꯂꯤꯌꯥꯔꯦꯟꯁ ꯄꯤꯔꯛꯂꯕ ꯃꯇꯨꯡ ꯃꯍꯧꯁꯥꯒꯨꯝꯅ ꯐ꯭ꯂꯥꯏꯠ ꯑꯣꯄꯔꯦꯁꯟꯒꯤ ꯊꯕꯛ ꯑꯗꯨꯃꯛ ꯆꯠꯊꯈꯤ ꯍꯥꯏꯅ ꯏꯝꯐꯥꯜ ꯏꯟꯇꯔꯅꯦꯁꯅꯦꯜ ꯑꯦꯌꯥꯔꯄꯣꯔꯠ ꯑꯣꯊꯣꯔꯤꯇꯤꯒꯤ ꯃꯥꯏꯀꯩꯗꯒꯤ ꯐꯣꯡꯗꯣꯔꯛꯂꯤ꯫ ꯑꯦꯌꯥꯔꯄꯣꯔꯠ ꯑꯣꯊꯣꯔꯤꯇꯤꯒꯤ ꯃꯥꯏꯀꯩꯗꯒꯤ ꯈꯪꯍꯜꯂꯛꯈꯤꯕꯒꯤ ꯃꯇꯨꯡ ꯏꯟꯅ, ꯑꯦꯌꯥꯔꯄꯣꯔꯠꯀꯤ ꯚꯤꯁꯤꯅꯤꯇꯤꯒꯤ ꯑꯅꯛꯄ ꯃꯐꯝꯁꯤꯡꯗ ꯑꯣꯏꯔꯤꯕ ꯏꯝꯐꯥꯜ ꯁꯤꯇꯤ, ꯏꯝꯐꯥꯜ ꯋꯦꯁ, ꯏꯁ, ꯅꯝꯕꯣꯜ ꯑꯃꯗꯤ ꯕꯤꯁꯅꯨꯄꯨꯔ ꯗꯤꯁꯇ꯭ꯔꯤꯛꯀꯤ ꯑꯦꯔꯤꯌꯥꯁꯤꯡꯗ ꯗ꯭ꯔꯣꯟꯁꯤꯡ ꯁꯤꯖꯤꯟꯅꯗꯅꯕ ꯃꯥꯡꯖꯧꯅꯅ ꯈꯪꯍꯟꯈꯤꯕ ꯂꯩꯔꯦ꯫ ꯑꯟꯑꯣꯊꯣꯔꯥꯏꯖ ꯗ꯭ꯔꯣꯟꯁꯤꯡ ꯁꯤꯖꯤꯟꯅꯔꯛꯄꯅ ꯐ꯭ꯂꯥꯏꯠ ꯑꯣꯄꯔꯦꯁꯟ ꯑꯃꯗꯤ ꯑꯦꯌꯔꯀ꯭ꯔꯥꯐ ꯁꯦꯐꯇꯤꯗ ꯈꯨꯗꯣꯡꯆꯥꯗꯕ ꯀꯌꯥ ꯊꯣꯛꯍꯟꯕꯇ ꯅꯠꯇꯅ ꯄꯦꯁꯦꯟꯖꯔꯁꯤꯡꯗꯁꯨ ꯈꯨꯗꯣꯡꯆꯥꯗꯕ ꯀꯌꯥ ꯃꯥꯌꯣꯛꯅꯍꯜꯂꯤ꯫ ꯃꯈꯥ ꯇꯥꯅ ꯗ꯭ꯔꯣꯟ ꯑꯣꯄꯔꯦꯁꯟ ꯔꯦꯒꯨꯂꯦꯁꯟꯒꯤ ꯋꯥꯡꯃꯗ ꯊꯕꯛ ꯇꯧꯔꯛꯂꯕꯗꯤ ꯂꯣꯒꯤ ꯃꯇꯨꯡ ꯏꯟꯅ ꯂꯤꯒꯦꯜ ꯑꯦꯛꯁꯟ ꯆꯞ ꯆꯥꯅ ꯂꯧꯈꯠꯀꯅꯤ ꯍꯥꯏꯅ ꯈꯪꯍꯜꯂꯛꯂꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯂꯨꯄꯥ ꯀꯔꯣꯔ 29ꯒꯤ ꯁꯦꯟꯐꯝ ꯂꯧꯊꯣꯛꯈ꯭ꯔꯦ ꯍꯥꯏꯕ ꯋꯥꯐꯝ ꯑꯔꯥꯟꯕ ꯑꯃꯗꯤ ꯌꯨꯝꯐꯝ ꯌꯥꯎꯗꯕꯅꯤ, ꯑꯦꯁꯦꯝꯕ꯭ꯂꯤꯅ ꯁꯦꯜ ꯂꯥꯟꯅ ꯂꯧꯊꯣꯛꯈꯤꯕ ꯂꯩꯇꯦ ꯍꯥꯏꯅ ꯑꯦꯁꯦꯝꯕ꯭ꯂꯤ ꯁꯦꯀ꯭ꯔꯦꯇꯔꯤꯌꯦꯠꯀꯤ ꯆꯦꯔꯣꯜ ꯑꯗꯨꯗ ꯐꯣꯡꯗꯣꯔꯛꯂꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯄ꯭ꯔꯣꯇꯣꯀꯣꯜ ꯑꯦꯟ ꯃꯦꯗꯤꯌꯥ ꯔꯤꯂꯦꯁꯟꯁꯀꯤ Deputy Director and Officer in Charge N ꯔꯣꯕꯤꯟꯗ꯭ꯔꯣꯅ ꯊꯥꯗꯣꯔꯛꯄ ꯆꯦꯔꯣꯜ ꯑꯃꯗ ꯏꯟꯗꯤꯌꯥ ꯇꯨꯗꯦꯗ ꯁꯥꯏꯟ ꯄꯣꯁꯠ ꯅ꯭ꯌꯨꯁꯀꯤ ꯑꯦꯗꯤꯇꯔ ꯅꯥꯎꯔꯦꯝ ꯃꯣꯍꯦꯟꯅ ꯁꯦꯞꯇꯦꯝꯕꯔ 26ꯇ ꯐꯣꯡꯈꯤꯕ ꯄꯥꯎ ꯑꯃꯒꯤ ꯃꯇꯨꯡ ꯏꯟꯅ ꯃꯃꯥꯡꯗ ꯃꯌꯦꯛ ꯁꯦꯡꯅ ꯁꯦꯡꯗꯣꯛꯄ ꯂꯩꯈ꯭ꯔꯦ, ꯑꯗꯨꯕꯨ ꯃꯁꯤꯒꯤ ꯃꯇꯨꯡ ꯂꯣꯀꯦꯜ ꯄ꯭ꯔꯤꯟꯠ ꯑꯃꯗꯤ ꯏꯂꯦꯛꯇ꯭ꯔꯣꯅꯤꯛꯁ ꯃꯦꯗꯤꯌꯥꯁꯤꯡꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯂꯨꯄꯥ ꯀꯔꯣꯔ 29ꯒꯤ ꯁꯦꯟꯐꯝ ꯂꯧꯊꯣꯛꯈ꯭ꯔꯦ ꯍꯥꯏꯅ ꯃꯔꯥꯜ ꯁꯤꯔꯤꯕ ꯔꯤꯄꯣꯔꯠꯁꯤꯡ ꯐꯣꯡꯅꯔꯛꯈꯤ꯫ ꯃꯇꯥꯡ ꯑꯁꯤꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯦꯀ꯭ꯔꯦꯇꯔꯤꯌꯦꯠꯀꯤ ꯃꯥꯏꯀꯩꯗꯒꯤ ꯑꯃꯨꯛꯀ ꯍꯟꯅ ꯁꯦꯡꯗꯣꯛꯂꯕꯗꯤ ꯃꯗꯨꯗ ꯑꯦꯁꯦꯝꯕ꯭ꯂꯤꯗ ꯁꯤꯔꯛꯂꯤꯕ ꯃꯔꯥꯜ ꯑꯗꯨ ꯌꯨꯝꯐꯝ ꯌꯥꯎꯗꯕ ꯑꯃꯗꯤ ꯃꯤꯌꯥꯝꯗ ꯂꯥꯟꯅ ꯎꯍꯟꯅꯕ ꯍꯣꯠꯅꯔꯛꯄꯅꯤ꯫ ꯍꯥꯏꯔꯤꯕ ꯁꯦꯟꯐꯝ ꯑꯁꯤ ꯑꯦꯁꯦꯝꯕ꯭ꯂꯤꯅ ꯂꯧꯊꯣꯛꯈꯤꯕ ꯂꯩꯇꯦ ꯍꯥꯏꯅ ꯐꯣꯡꯗꯣꯔꯛꯈꯤ꯫ ꯅꯤꯡꯁꯤꯡꯕ ꯊꯣꯛꯇ꯭ꯔꯕ ꯃꯇꯝꯗꯒꯤ ꯍꯧꯅ ꯏꯃꯥ ꯏꯕꯦꯜꯁꯤꯡꯅ ꯐꯤꯗ ꯈꯨꯠꯅ ꯂꯣꯜꯂꯒ ꯁꯦꯝꯂꯝꯕ ꯁꯥꯐꯤ ꯂꯥꯟꯐꯤꯒꯤ ꯃꯌꯦꯛꯁꯤꯡ ꯑꯦꯌꯔ ꯏꯟꯗꯤꯌꯥ ꯑꯦꯛꯁꯄ꯭ꯔꯦꯁ ꯐ꯭ꯂꯥꯏꯠꯀꯤ ꯃꯃꯩꯒꯤ ꯁꯔꯨꯛꯇ ꯂꯩꯇꯦꯡ ꯑꯣꯏꯅ ꯁꯤꯖꯤꯟꯅꯔꯦ꯫ ꯁꯥꯐꯤ ꯂꯥꯟꯐꯤꯒꯤ ꯃꯌꯦꯛꯁꯤꯡ ꯑꯁꯤ ꯏꯟꯖꯤꯅꯤꯌꯥꯔꯁꯤꯡꯅ ꯑꯦꯔꯣꯄ꯭ꯂꯦꯟꯒꯤ ꯇꯦꯜꯗ ꯊꯑꯣꯏꯅ ꯌꯦꯛꯄ ꯑꯣꯏꯅ ꯇꯧꯏ꯫ ꯑꯁꯤꯒꯨꯝꯕ ꯃꯈꯜꯒꯤ ꯌꯦꯛ ꯈꯣꯠꯄ ꯑꯁꯤꯅ ꯃꯥꯂꯦꯝꯒꯤ ꯃꯤꯌꯥꯝꯗ ꯃꯅꯤꯄꯨꯔꯒꯤ ꯁꯥꯐꯤ ꯂꯥꯟꯐꯤꯒꯤ ꯃꯁꯛ ꯇꯥꯛꯏ ꯍꯥꯏꯅ ꯀꯅꯥꯒꯨꯝꯕꯁꯤꯡꯅ ꯍꯥꯏꯅꯩ꯫ ꯁꯥꯐꯤ ꯂꯥꯟꯐꯤ ꯍꯥꯏꯕꯁꯤ ꯖꯤꯑꯣꯒ꯭ꯔꯥꯐꯤꯀꯦꯜ ꯏꯟꯗꯤꯀꯦꯁꯟ ꯇꯦꯒ ꯐꯪꯂꯕ ꯃꯅꯤꯄꯨꯔꯒꯤ ꯑꯈꯟꯅꯕ ꯐꯤ ꯃꯈꯜ ꯑꯃꯅꯤ꯫ ꯃꯤꯇꯩ ꯅꯨꯄꯤꯁꯤꯡꯅ ꯑꯈꯟꯅꯅ ꯁꯦꯝ ꯁꯥꯕ ꯐꯤ ꯃꯈꯜ ꯑꯁꯤ ꯃꯥꯂꯦꯝꯒꯤ ꯑꯇꯩ ꯑꯇꯣꯞꯄ ꯃꯐꯝ ꯑꯃꯠꯇꯗ ꯐꯪꯗꯦ꯫ ꯂꯁꯤꯡꯒꯤ ꯂꯪꯗꯒꯤ ꯁꯥꯕ ꯐꯤ ꯃꯈꯜ ꯑꯁꯤꯒꯤ ꯃꯆꯨ ꯑꯃꯨꯕꯅꯤ ꯑꯃꯁꯨꯡ ꯃꯄꯥꯟꯗ ꯑꯉꯥꯡꯕ ꯑꯣꯏ꯫ ꯐꯤ ꯑꯁꯤꯒꯤ ꯁꯔꯨꯛꯇ ꯁꯥꯃꯨ, ꯁꯒꯣꯜ ꯑꯃꯗꯤ ꯋꯥꯍꯣꯡꯅꯆꯤꯡꯕꯒꯤ ꯁꯛꯇꯝꯁꯤꯡ ꯌꯥꯎꯏ꯫ ꯅꯨꯃꯤꯠ, ꯊꯥ, ꯊꯋꯥꯟꯃꯤꯆꯥꯛ, ꯁꯤꯡꯍꯥꯁꯟ ꯑꯃꯗꯤ ꯇꯥꯒꯤ ꯁꯛꯇꯝꯁꯨ ꯌꯥꯎꯔꯤ꯫ ꯂꯥꯟꯐꯝꯗ ꯃꯥꯏ ꯄꯥꯛꯂꯛꯄꯒꯤ ꯁꯛꯇꯝ ꯎꯠꯄ ꯑꯣꯏꯅ ꯐꯤ ꯑꯁꯤꯗ ꯇꯣꯉꯥꯟ ꯇꯣꯉꯥꯟꯕ ꯁꯛꯇꯝꯁꯤꯡ ꯌꯥꯎꯍꯟꯕꯅꯤ ꯍꯥꯏꯔꯤ꯫ ꯄꯨꯋꯥꯔꯤꯒꯤ ꯂꯃꯥꯏ ꯍꯥꯡꯗꯣꯛꯇꯨꯅ ꯌꯦꯡꯂꯨꯕꯗ ꯁꯥꯐꯤ ꯂꯥꯟꯐꯤ ꯍꯥꯏꯔꯤꯕ ꯐꯤ ꯃꯈꯜ ꯑꯁꯤ ꯃꯅꯤꯄꯨꯔꯒꯤ ꯅꯤꯡꯊꯧꯅ ꯃꯊꯧꯅꯥ ꯂꯩꯔꯕ ꯂꯥꯟꯃꯤꯁꯤꯡꯗ ꯑꯈꯟꯅꯅ ꯈꯨꯗꯣꯜ ꯑꯣꯏꯅ ꯄꯤꯔꯝꯃꯤ꯫ GI tag ꯐꯪꯂꯕꯅꯤꯅ ꯍꯧꯖꯤꯛꯇꯤ ꯐꯤ ꯃꯈꯜ ꯑꯁꯤ ꯃꯅꯤꯄꯨꯔꯗ ꯅꯠꯇꯅ ꯑꯇꯩ ꯑꯇꯣꯞꯄ ꯃꯐꯝ ꯑꯃꯠꯇꯗ ꯐꯪꯗꯦ ꯍꯥꯏꯕ ꯃꯌꯦꯛ ꯁꯦꯡꯅ ꯎꯠꯄ ꯉꯝꯂꯦ꯫ ꯃꯅꯤꯄꯨꯔꯗ ꯈꯨꯟꯗꯥꯔꯤꯕ ꯅꯨꯄꯤꯁꯤꯡꯅ ꯐꯤꯁꯥ ꯂꯣꯟꯁꯥꯒꯤ ꯊꯕꯛ ꯊꯧꯔꯝꯁꯤꯡꯗ ꯊꯣꯏꯗꯣꯛ ꯍꯦꯟꯗꯣꯛꯅ ꯍꯩꯊꯣꯏ ꯁꯤꯡꯊꯣꯏꯕꯒꯤ ꯈꯨꯗꯝ ꯑꯃ ꯑꯣꯏꯅ ꯐꯤ ꯃꯈꯜ ꯑꯁꯤ ꯄꯨꯊꯣꯛꯈꯤꯕꯅꯤ꯫ ꯐꯤ ꯑꯁꯤ ꯁꯥꯕꯗ ꯀꯅꯥꯒꯨꯝꯕ ꯀꯔꯤꯒꯨꯝꯕ ꯃꯈꯜꯒꯤ ꯈꯨꯠꯂꯥꯏ ꯑꯃꯠꯇ ꯁꯤꯖꯤꯟꯅꯗꯦ꯫ ꯌꯦꯇꯨꯝꯗ ꯂꯪ ꯂꯦꯡꯂꯒ ꯌꯥꯝꯅ ꯅꯤꯡꯊꯤꯖꯕ ꯃꯑꯣꯡꯗ ꯑꯈꯟꯅꯕ ꯐꯤ ꯃꯈꯜ ꯑꯁꯤ ꯁꯦꯝ ꯁꯥꯕꯅꯤ ꯍꯥꯏꯔꯤ꯫ ꯍꯧꯈꯤꯕ ꯑꯣꯛꯇꯣꯕꯔ 4ꯗ ꯀꯝꯕꯥꯏꯟ ꯐꯣꯔꯁꯀꯤ ꯑꯀꯟꯕ ꯆꯦꯛꯁꯤꯟ ꯊꯧꯔꯥꯡ ꯃꯔꯛꯇ ꯏꯝꯐꯥꯜꯒ ꯀꯥꯡꯄꯣꯛꯄꯤꯒ ꯃꯔꯛꯇ ꯄꯦꯁꯦꯟꯖꯔ ꯄꯨꯊꯣꯛ ꯄꯨꯁꯤꯟ ꯇꯧꯕ ꯒꯥꯔꯤ ꯆꯦꯟꯕ ꯍꯧꯈ꯭ꯔꯕ ꯃꯇꯨꯡꯗ ꯉꯔꯥꯡꯁꯨ ꯂꯝꯕꯤ ꯑꯁꯤꯗ ꯑꯀꯟꯕ ꯁꯦꯀꯨꯔꯤꯇꯤꯒꯤ ꯊꯧꯔꯥꯡ ꯀꯌꯥꯒ ꯂꯣꯏꯅꯅ ꯄꯦꯁꯦꯟꯖꯔ ꯄꯨꯕ ꯒꯥꯔꯤꯁꯤꯡ ꯆꯦꯜꯍꯟꯈ꯭ꯔꯦ꯫ ꯑꯗꯨꯃꯛꯄꯨ ꯃꯤꯌꯥꯝꯗ ꯄꯥꯛ ꯁꯟꯅ ꯈꯪꯍꯜꯂꯝꯕ ꯇꯧꯗꯅ ꯄꯥꯏꯈꯠꯄ ꯊꯧꯔꯥꯡ ꯑꯣꯏꯕꯅꯤꯅ ꯂꯩꯉꯥꯛꯀꯤ ꯊꯧꯔꯥꯡ ꯑꯁꯤ ꯃꯍꯩ ꯆꯥꯕ ꯑꯃꯗꯤ ꯃꯤꯌꯥꯝꯗ ꯀꯥꯟꯅꯕ ꯍꯥꯏꯕ ꯑꯗꯨꯃꯗꯤ ꯑꯣꯏꯕ ꯉꯝꯗ꯭ꯔꯤ꯫ ꯄꯥꯎ ꯑꯁꯤꯅ ꯃꯈꯥ ꯇꯥꯅ ꯇ꯭ꯔꯥꯌꯦꯜ ꯇꯧꯕ ꯑꯣꯏꯅ ꯄꯥꯡꯊꯣꯛꯂꯤꯕ ꯊꯧꯔꯥꯡ ꯑꯁꯤ ꯍꯧꯈꯤꯕ ꯊꯥꯡꯖ ꯅꯨꯃꯤꯠꯇꯒꯤ ꯄꯥꯏꯈꯠꯂꯛꯈꯤꯕꯅꯤ꯫ ꯃꯁꯤꯗ ꯃꯤꯌꯥꯝꯒꯤ ꯑꯄꯥꯝꯕ ꯍꯦꯟꯅ ꯂꯩꯔꯛꯂꯒꯗꯤ ꯅꯨꯃꯤꯠ ꯈꯨꯗꯤꯡꯒꯤ ꯑꯣꯏꯅ ꯂꯝꯕꯤ ꯑꯁꯤꯗ ꯄꯦꯁꯦꯟꯖꯔ ꯄꯨꯊꯣꯛ ꯄꯨꯁꯤꯟ ꯇꯧꯕꯒꯤ ꯊꯕꯛ ꯍꯧꯍꯟꯒꯅꯤ꯫ ꯉꯁꯤꯒꯤ ꯑꯣꯏꯅꯗꯤ ꯏꯝꯐꯥꯜꯗꯒꯤ ꯀꯥꯡꯄꯣꯛꯄꯤ ꯐꯥꯎꯗꯨꯅ ꯆꯠꯂꯒ ꯁꯦꯅꯥꯄꯇꯤ ꯐꯥꯎꯕ ꯄꯦꯁꯦꯟꯖꯔ ꯑꯃꯠꯇ ꯇꯣꯡꯈꯤꯗꯦ, ꯑꯗꯨꯒ ꯁꯦꯅꯥꯄꯇꯤꯗꯒꯤ ꯏꯝꯐꯥꯜ ꯔꯣꯝꯗ ꯂꯥꯛꯄꯗꯁꯨ ꯄꯦꯁꯦꯟꯖꯔ ꯑꯃꯠꯇ ꯌꯥꯎꯔꯛꯈꯤꯗꯦ꯫ ꯂꯝꯕꯤꯗ ꯔꯣꯗ ꯑꯣꯄꯅꯤꯡ ꯄꯥꯔꯇꯤꯁꯤꯡꯒꯤ ꯁꯧꯒ꯭ꯔꯤ ꯌꯨꯡꯕꯗꯧꯅ ꯌꯨꯡꯂꯒ ꯂꯦꯞꯈꯤ꯫ ꯑꯗꯨꯕꯨ ꯀꯥꯡꯕꯨ ꯑꯃꯅꯁꯨ ꯄꯥꯝꯗꯕ ꯊꯧꯗꯣꯛꯁꯤꯡ ꯊꯣꯔꯛꯄ ꯊꯤꯡꯅꯕꯒꯤꯗꯃꯛ ꯃꯈꯜ ꯃꯈꯥ ꯀꯌꯥꯒꯤ ꯈꯨꯠꯁꯨ ꯈꯨꯠꯂꯥꯏꯁꯤꯡ ꯄꯥꯏꯗꯨꯅ ꯁꯦꯀꯨꯔꯤꯇꯤ ꯐꯣꯔꯁꯁꯤꯡ ꯆꯠꯂꯤ꯫ ꯑꯌꯨꯛ ꯄꯨꯡ 6 ꯔꯣꯝ ꯇꯥꯔꯛꯄꯗꯒꯤ ꯀꯦꯁꯄꯔ ꯑꯅꯤꯅ ꯃꯥꯡ ꯑꯃꯁꯨꯡ ꯇꯨꯡꯗ ꯆꯞꯄꯒ ꯑꯇꯣꯞꯄ ꯒꯥꯔꯤ ꯅꯤꯄꯥꯟ ꯔꯣꯝꯅ ꯁꯦꯀꯨꯔꯤꯇꯤ ꯐꯣꯔꯁꯁꯤꯡ ꯇꯣꯡꯂꯒ ꯕꯁ ꯑꯃꯈꯛ ꯏꯁꯀꯣꯔꯠ ꯇꯧꯔꯒ ꯄꯨꯕ ꯎꯏ꯫ ꯍꯥꯏꯔꯤꯕ ꯕꯁ ꯑꯗꯨ IRBꯅ ꯍꯦꯛ ꯍꯦꯛ ꯁꯤꯖꯤꯟꯅꯕ ꯃꯈꯣꯏꯒꯤ ꯄꯔꯁꯅꯦꯜꯁꯤꯡꯅ ꯇꯣꯡꯕ ꯕꯁ ꯑꯗꯨ ꯃꯥꯜꯂꯤ꯫ ꯃꯤꯆꯝ ꯃꯤꯌꯥꯝꯒꯤ ꯑꯄꯥꯝꯕ ꯌꯦꯡꯂꯒ ꯈꯨꯗꯣꯡ ꯊꯤꯕ ꯊꯣꯔꯛꯄꯁꯤꯡ ꯂꯥꯛꯁꯤꯟꯅꯕ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇꯁꯨ ꯑꯀꯟꯕ ꯆꯦꯛꯁꯤꯟ ꯊꯧꯔꯥꯡꯁꯤꯡ ꯂꯧꯈꯠꯂꯤ꯫ CRPFꯀꯤ CO ꯑꯃꯅ ꯂꯨꯆꯤꯡꯕ ꯑꯆꯧꯕ ꯇꯤꯝ ꯑꯃꯅ ꯑꯦꯌꯔꯄꯣꯔꯠꯀꯤ ꯃꯄꯥꯟꯗ ꯔꯥꯏꯑꯣꯠ ꯀꯟꯇ꯭ꯔꯣꯜꯒ ꯃꯔꯤ ꯂꯩꯅꯅ ꯈꯨꯠꯁꯨ ꯈꯨꯠꯂꯥꯏꯁꯤꯡ ꯄꯥꯏꯗꯨꯅ ꯏꯆꯝ ꯆꯝꯕ ꯊꯧꯔꯥꯡ ꯑꯃꯒꯨꯝꯅ ꯂꯩꯕ ꯎꯏ꯫ ꯑꯗꯨꯕꯨ ꯑꯦꯌꯔꯄꯣꯔꯠꯇ ꯀꯔꯤꯒꯨꯝꯕ ꯃꯇꯝꯗ ꯃꯤꯌꯥꯝ ꯊꯣꯝꯖꯤꯜꯂꯛꯄ ꯇꯥꯔꯒꯗꯤ ꯃꯗꯨꯕꯨ ꯆꯞ ꯆꯥꯅ ꯊꯦꯡꯅꯅꯕꯒꯤ ꯊꯧꯔꯥꯡꯗꯤ ꯃꯔꯣꯜ ꯑꯍꯨꯝ ꯊꯣꯛꯅ ꯄꯥꯏꯈꯠꯂꯒ ꯂꯩꯔꯤ꯫ ꯑꯦꯌꯔꯄꯣꯔꯠꯀꯤ ꯃꯅꯨꯡ, ꯍꯥꯏꯕꯗꯤ ꯄꯦꯁꯦꯟꯖꯔꯁꯤꯡꯅ ꯃꯈꯣꯏ ꯃꯈꯣꯏꯒꯤ ꯐ꯭ꯂꯥꯏꯠꯁꯤꯡ ꯂꯥꯛꯄ ꯉꯥꯏꯗꯨꯅ ꯂꯩꯔꯤꯕ ꯃꯐꯝꯁꯤꯡ ꯑꯗꯨꯗ ꯁꯤꯚꯤꯜ ꯗ꯭ꯔꯦꯁ ꯁꯦꯠꯄ ꯈꯨꯠꯂꯥꯏ ꯄꯥꯏꯕ ꯄꯔꯁꯣꯅꯦꯜ ꯃꯌꯥꯝ ꯑꯃꯁꯨ ꯊꯥꯗꯣꯛꯂꯒ ꯊꯝꯃꯤ꯫ ꯊꯧꯔꯥꯡ ꯑꯗꯨ ꯀꯥꯡꯄꯣꯛꯄꯤ ꯔꯣꯝꯗꯒꯤ ꯄꯨꯔꯛꯄ ꯄꯦꯁꯦꯟꯖꯔꯁꯤꯡꯅ ꯑꯦꯌꯔꯄꯣꯔꯠ ꯃꯅꯨꯡꯗ ꯆꯪꯈ꯭ꯔꯒ ꯇꯨꯡꯗ ꯊꯣꯔꯛꯄ ꯌꯥꯕ ꯈꯨꯗꯣꯡꯊꯤꯕꯁꯤꯡ ꯑꯗꯨ ꯉꯥꯛꯊꯣꯛꯄ ꯉꯝꯅꯕꯒꯤꯗꯃꯛꯇꯅꯤ ꯍꯥꯏꯔꯤ꯫ ꯄ꯭ꯔꯁꯤꯗꯦꯟꯠ ꯔꯨꯜ ꯂꯧꯊꯣꯛꯍꯟꯗꯨꯅ ꯑꯅꯧꯕ ꯂꯩꯉꯥꯛ ꯑꯃ ꯂꯤꯡꯕꯤꯌꯨ ꯍꯥꯏꯅ ꯁꯦꯟꯇꯔꯒꯤ ꯂꯤꯗꯔꯁꯤꯡꯗ ꯍꯥꯏꯖꯕ ꯆꯠꯈꯤꯕ BJPꯒꯤ MLAꯁꯤꯡ ꯇꯨꯄꯛ ꯇꯥꯁꯤꯜꯂꯒ ꯅ꯭ꯌꯨ ꯗꯦꯜꯂꯤꯗ ꯂꯩꯔꯤ꯫ ꯍꯧꯖꯤꯛ ꯐꯥꯎꯕꯒꯤ ꯄꯥꯎ ꯄꯤꯖꯔꯤꯕ ꯑꯁꯤ ꯐꯥꯎꯕꯒꯤ ꯃꯃꯥꯡꯗ ꯀꯅꯥꯒꯨꯝꯕ ꯁꯦꯟꯇꯔꯒꯤ ꯂꯨꯆꯤꯡꯕ ꯑꯃꯠꯇꯒ ꯎꯅꯗꯨꯅ ꯋꯥꯔꯤ ꯁꯥꯟꯅꯕꯒꯤ ꯄꯥꯎ ꯂꯩꯇ꯭ꯔꯤ꯫ ꯗꯦꯜꯂꯤꯗ ꯊꯣꯝꯖꯤꯟꯕꯗ ꯌꯥꯎꯈꯤꯕ BJPꯒꯤ MLA ꯑꯃꯅ ꯄꯥꯎꯆꯦ ꯑꯁꯤꯗ ꯍꯥꯏ, ꯍꯟꯗꯛꯀꯤ ꯀꯦꯝꯞ ꯑꯁꯤ ꯃꯇꯝ ꯈꯔ ꯁꯥꯡꯅ ꯆꯠꯊꯔꯕ ꯌꯥꯏ꯫ MLAꯁꯤꯡ ꯋꯥꯔꯦꯞꯅꯕꯁꯨ ꯂꯣꯏꯔꯦ꯫ ꯁꯦꯟꯇꯔꯒꯤ ꯂꯨꯆꯤꯡꯕꯁꯤꯡꯒꯤ ꯆꯞ ꯆꯥꯕ ꯄꯥꯎꯈꯨꯝ ꯑꯃ ꯐꯪꯗ꯭ꯔꯤꯕ ꯐꯥꯎꯕ ꯏꯝꯐꯥꯜꯗ ꯊꯣꯔꯛꯇꯅꯕ ꯋꯥꯔꯦꯞ ꯑꯗꯨ ꯂꯧꯈꯤꯕꯅꯤ꯫ ꯃꯍꯥꯛꯅ ꯃꯈꯥ ꯇꯥꯅ ꯍꯥꯏ, ꯉꯁꯤ ꯐꯥꯎꯕꯒꯤ ꯃꯅꯨꯡꯗ ꯁꯦꯟꯇꯔꯒꯤ ꯂꯨꯆꯤꯡꯕꯁꯤꯡ ꯎꯅꯕꯒꯤ ꯃꯇꯝ ꯂꯧꯒꯅꯤ, ꯑꯗꯨꯒ ꯃꯊꯪꯒꯤ ꯌꯨꯝꯁꯀꯩꯁ ꯅꯨꯃꯤꯠꯇꯒꯤꯗꯤ ꯂꯨꯆꯤꯡꯕꯁꯤꯡ ꯎꯅꯕ ꯍꯧꯔꯒꯅꯤ꯫ ꯂꯨꯆꯤꯡꯕꯁꯤꯡ ꯑꯗꯨ ꯀꯅꯥ ꯀꯅꯥꯅ ꯑꯣꯏꯒꯗꯧꯔꯤꯕꯅꯣ ꯍꯥꯏꯕꯗꯨꯃꯗꯤ ꯃꯍꯥꯛꯅ ꯇꯥꯛꯊꯣꯛꯎ ꯍꯥꯏꯕ ꯌꯥꯈꯤꯗꯦ꯫ ꯑꯗꯨꯕꯨ BJPꯒꯤ ꯅꯦꯁꯅꯦꯜ ꯄ꯭ꯔꯁꯤꯗꯦꯟꯠ JP ꯅꯗꯥ ꯑꯃꯁꯨꯡ ꯌꯨꯅꯤꯌꯟ ꯍꯣꯝ ꯃꯤꯅꯤꯁꯇꯔ ꯑꯃꯤꯠ ꯁꯥꯍ ꯁꯣꯏꯗꯅ ꯎꯅꯕꯒꯤ ꯂꯤꯁꯇ ꯌꯥꯎꯔꯒ ꯂꯩꯔꯤ꯫ ꯄ꯭ꯔꯥꯏꯝ ꯃꯤꯅꯤꯁꯇꯔꯁꯨ ꯎꯅꯅꯕ ꯃꯇꯝ ꯂꯧꯅꯕ ꯍꯣꯠꯅꯔꯤ꯫ ꯀꯔꯤꯒꯨꯝꯕꯗ ꯁꯦꯟꯇꯔꯒꯤ ꯂꯨꯆꯤꯡꯕꯁꯤꯡ ꯑꯁꯤ ꯎꯅꯅꯕ ꯃꯇꯝ ꯄꯤꯔꯛꯇ꯭ꯔꯒ ꯅꯠꯇ꯭ꯔꯒ ꯎꯅꯁꯤ ꯍꯥꯏꯕ ꯌꯥꯔꯛꯇ꯭ꯔꯒꯗꯤ ꯃꯅꯤꯄꯨꯔꯗ ꯑꯅꯧꯕ ꯂꯩꯉꯥꯛ ꯑꯃ ꯂꯤꯡꯅꯅꯕ ꯃꯤꯌꯥꯝꯅ ꯀꯔꯤ ꯄꯥꯝꯒꯗꯒꯦ ꯍꯥꯏꯕꯗꯨ ꯈꯟꯅꯔꯒ MLAꯁꯤꯡꯅ ꯊꯕꯛ ꯇꯧꯔꯛꯀꯅꯤ ꯍꯥꯏꯔꯤ꯫ ꯃꯈꯥ ꯇꯥꯔꯛꯄ ꯄꯥꯎꯗ, ꯑꯦꯛꯁꯤꯗꯦꯟꯠꯗ ꯑꯃ ꯁꯤꯔꯦ, ꯃꯔꯤ ꯁꯣꯛꯂꯦ꯫ ꯁꯦꯅꯥꯄꯇꯤ ꯗꯤꯁꯇ꯭ꯔꯤꯛ ꯄꯨꯂꯤꯁꯀꯤ ꯀꯥꯔꯣꯡꯗ ꯏꯀꯣ ꯚꯦꯟ ꯑꯃ ꯑꯍꯤꯡꯗ ꯃꯁꯥ ꯃꯊꯟꯇ ꯑꯦꯛꯁꯤꯗꯦꯟꯠ ꯊꯣꯛꯄꯗ ꯃꯤꯑꯣꯏ ꯑꯃ ꯁꯤꯔꯦ, ꯑꯗꯨꯒ ꯚꯦꯟ ꯑꯗꯨꯗ ꯇꯣꯡꯂꯛꯄ ꯃꯤꯑꯣꯏ ꯃꯔꯤꯅ ꯁꯣꯛꯂꯦ꯫ ꯂꯩꯈꯤꯗ꯭ꯔꯕ ꯃꯤꯑꯣꯏ ꯑꯗꯨꯒꯤ ꯃꯃꯤꯡ ꯂꯨꯏꯀꯥꯡ ꯖꯣꯟꯍꯥ, ꯆꯍꯤ 25 ꯀꯧꯏ꯫ ꯃꯍꯥꯛ ꯅ꯭ꯌꯨ ꯃꯔꯥꯝꯗꯒꯤ ꯂꯩꯈꯤꯗ꯭ꯔꯕ ꯊꯣꯃꯥꯁꯀꯤ ꯃꯆꯥꯅꯨꯄꯥꯅꯤ꯫ ꯏꯀꯣ ꯚꯦꯟ ꯑꯗꯨ ꯑꯍꯤꯡ ꯅꯣꯡꯌꯥꯏ ꯃꯇꯨꯡꯗ ꯂꯝꯕꯤꯗꯒꯤ ꯕꯔꯥꯛ ꯇꯨꯔꯦꯜꯗ ꯁꯣꯏꯕꯗꯒꯤ ꯊꯧꯗꯈꯤ꯫ ꯃꯗꯨꯅ ꯃꯔꯝ ꯑꯣꯏꯔꯒ ꯑꯦꯛꯁꯤꯗꯦꯟꯠꯀꯤ ꯊꯧꯗꯣꯛ ꯑꯗꯨ ꯊꯣꯛꯈꯤꯕꯅꯤ꯫ ꯑꯁꯣꯛꯄꯁꯤꯡ ꯑꯗꯨꯗꯤ ꯍꯧꯖꯤꯛꯅ ꯂꯤꯌꯥꯡꯃꯥꯏ ꯇꯥꯐꯥꯎꯗ ꯂꯩꯕ ꯋꯤꯆꯤꯟ ꯊꯨꯏꯂꯨ, ꯆꯍꯤ 17, ꯃꯔꯥꯝ ꯕꯖꯥꯔꯗꯒꯤ ꯇꯥꯏꯕꯥ ꯄꯥꯎꯜ, ꯆꯍꯤ 25, ꯗꯤꯋꯥꯂꯤꯌꯨ, ꯆꯍꯤ 17, ꯑꯃꯁꯨꯡ ꯂꯨꯝꯕꯤ ꯃꯥꯏꯀꯦꯜꯅꯤ꯫ ꯃꯈꯣꯏ ꯃꯔꯤ ꯁꯦꯅꯥꯄꯇꯤ ꯗꯤꯁꯇ꯭ꯔꯤꯛ ꯍꯣꯁꯄꯤꯇꯥꯜꯗ ꯂꯥꯏꯀꯠꯅꯔꯤ꯫ ꯃꯈꯥ ꯇꯥꯔꯛꯄꯗ RPFꯀ ꯃꯔꯤ ꯂꯩꯅꯗꯦ ꯍꯥꯏꯅ ꯐꯣꯡꯗꯣꯔꯛꯂꯤ꯫ ꯃꯅꯤꯄꯨꯔ ꯄꯨꯂꯤꯁꯅ ꯆꯤꯡꯃꯩꯔꯣꯡ ꯃꯃꯥꯡ ꯂꯩꯀꯥꯏ, ꯏꯝꯐꯥꯜ ꯋꯦꯁ ꯗꯤꯁꯇ꯭ꯔꯤꯛꯇꯒꯤ ꯐꯥꯔꯦ ꯍꯥꯏꯔꯤꯕ ꯊꯥꯡꯖꯝ ꯑꯕꯨꯡ ꯃꯩꯇꯩ, ꯆꯍꯤ 31, ꯂꯩꯐꯝ ꯂꯩꯔꯣꯡꯊꯦꯜ ꯄꯤꯇ꯭ꯔꯥ, ꯊꯧꯕꯥꯜ ꯗꯤꯁꯇ꯭ꯔꯤꯛꯀꯤ ꯑꯇꯣꯞꯄ ꯂꯩꯐꯝ ꯋꯥꯡꯈꯩ, ꯅꯤꯡꯊꯦꯝ ꯄꯨꯈ꯭ꯔꯤ ꯃꯄꯥꯜ, ꯏꯝꯐꯥꯜ ꯏꯁ ꯗꯤꯁꯇ꯭ꯔꯤꯛ ꯑꯃꯗꯤ ꯅꯥꯎꯔꯦꯝ ꯄꯤꯌꯣꯕꯔꯗ ꯑꯦꯂꯥꯏꯁ ꯇꯥꯃꯣ, ꯆꯍꯤ 27, ꯂꯩꯐꯝ ꯀꯛꯆꯤꯡ ꯋꯥꯏꯔꯤ ꯁꯕꯜ ꯂꯩꯀꯥꯏ ꯍꯥꯏꯔꯤꯕ ꯃꯤꯑꯣꯏ ꯑꯅꯤ ꯑꯁꯤ RPF ꯑꯃꯗꯤ ꯃꯁꯤꯒꯤ ꯂꯥꯟꯃꯤ ꯁꯤꯡꯂꯨꯞ PLAꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯑꯥꯏꯟꯅ ꯊꯤꯡꯈ꯭ꯔꯕ ꯂꯥꯜꯍꯧꯂꯨꯞ ꯑꯁꯤꯒꯤ ꯑꯦꯁꯤꯁꯇꯦꯟꯠ ꯁꯦꯀ꯭ꯔꯦꯇꯔꯤ ꯄꯕ꯭ꯂꯤꯁꯤꯇꯤ ꯕꯀꯤꯝꯅ ꯈꯨꯌꯦꯛ ꯄꯤꯗꯨꯅ ꯊꯥꯗꯣꯛꯄ ꯆꯦꯔꯣꯜ ꯑꯃꯅ ꯐꯣꯡꯗꯣꯔꯛꯂꯤ꯫ ꯃꯅꯤꯄꯨꯔ ꯑꯁꯤ ꯂꯩꯕꯥꯛ ꯑꯁꯤꯒꯤ ꯑꯣꯏꯅ ꯁ꯭ꯄꯣꯔꯠꯁꯀꯤ ꯄꯥꯋꯔ ꯍꯥꯎꯁꯅꯤ ꯍꯥꯏꯔꯒꯁꯨ ꯄꯦꯔꯥꯂꯤꯝꯄꯤꯛ ꯑꯃꯁꯨꯡ ꯁ꯭ꯄꯦꯁꯤꯑꯦꯜ ꯒꯦꯝꯁꯇꯗꯤ ꯃꯅꯤꯡꯗ ꯂꯩꯔꯤ ꯍꯥꯏꯅ ꯌꯨꯊ ꯑꯦꯐꯤꯌꯔꯁ ꯑꯦꯟ ꯁ꯭ꯄꯣꯔꯠꯁꯀꯤ ꯗꯤꯔꯦꯛꯇꯔ M ꯚꯦꯇꯣꯅ ꯐꯣꯡꯗꯣꯛꯈ꯭ꯔꯦ꯫ ꯃꯥꯂꯦꯝꯒꯤ ꯃꯐꯝ ꯄꯨꯝꯅꯃꯛꯇ ꯄꯥꯡꯊꯣꯛꯅꯕꯒꯨꯝ ꯃꯅꯤꯄꯨꯔꯗꯁꯨ ꯁ꯭ꯄꯥꯁꯇꯤꯛ ꯁꯣꯁꯥꯏꯇꯤ ꯑꯣꯐ ꯃꯅꯤꯄꯨꯔꯅ ꯁꯤꯟꯗꯨꯅ ꯁꯣꯁꯥꯏꯇꯤ ꯑꯁꯤꯒꯤ ꯂꯪꯊꯕꯥꯜ ꯀꯨꯟꯖ ꯇꯥꯄꯣꯛꯄꯤ ꯕꯖꯥꯔꯗ ꯂꯩꯕ ꯑꯣꯐꯤꯁꯇ ꯄꯥꯡꯊꯣꯛꯈꯤꯕ ꯋꯥꯔꯜ ꯁꯦꯔꯦꯕ꯭ꯔꯦꯜ ꯄꯥꯜꯁꯤ ꯗꯦꯒ ꯊꯧꯔꯝ ꯁꯔꯨꯛ ꯌꯥꯔꯗꯨꯅ ꯌꯥꯁꯀꯤ ꯗꯤꯔꯦꯛꯇꯔ M ꯚꯦꯇꯣꯅ ꯃꯊꯛꯀꯤ ꯋꯥꯐꯝ ꯑꯁꯤ ꯐꯣꯡꯗꯣꯛꯂꯗꯨꯅ ꯍꯥꯏ, ꯗꯣꯅꯔ ꯃꯤꯅꯤꯁꯇ꯭ꯔꯤꯒꯤ ꯃꯈꯥꯗ ꯅꯣꯔꯊ ꯏꯁ ꯔꯤꯖꯟꯗ ꯁ꯭ꯄꯣꯔꯠꯁ ꯌꯣꯛꯈꯠꯅꯕꯒꯤ ꯄꯥꯟꯗꯝꯗ ꯃꯅꯤꯄꯨꯔꯒꯤ ꯒꯕꯔꯅꯔꯅ ꯆꯤꯌꯔ ꯑꯣꯏꯕ ꯍꯥꯏ ꯂꯦꯚꯦꯜ ꯇꯥꯁꯛ ꯐꯣꯔꯁ ꯑꯃ ꯁꯦꯝꯗꯨꯅ ꯃꯇꯝꯒ ꯆꯨꯅꯕ ꯁ꯭ꯄꯣꯔꯠꯁꯀꯤ ꯄꯣꯂꯤꯁꯤ ꯄ꯭ꯔꯣꯒ꯭ꯔꯥꯝ ꯁꯦꯝꯅꯕ ꯊꯕꯛ ꯄꯥꯏꯈꯠꯄ ꯍꯧꯔꯦ꯫ ꯃꯍꯥꯛꯅ ꯃꯈꯥ ꯇꯥꯅ ꯍꯥꯏ, ꯄꯥꯏꯈꯠꯀꯗꯧꯔꯤꯕ ꯊꯕꯛ ꯊꯧꯔꯝꯁꯤꯡꯗ ꯗꯤꯐꯔꯦꯟꯠꯂꯤ ꯑꯦꯕꯜ ꯄꯔꯁꯅꯦꯜꯁꯤꯡꯁꯨ ꯃꯦꯟꯁ꯭ꯇ꯭ꯔꯤꯝ ꯁ꯭ꯄꯣꯔꯠꯁꯀ ꯃꯥꯟꯅꯅ ꯆꯠꯄ ꯌꯥꯅꯕ ꯏꯟꯀ꯭ꯂꯨꯁꯤꯚ ꯑꯣꯏꯕ ꯄꯣꯂꯤꯁꯤ ꯁꯦꯝꯅꯕ ꯍꯣꯠꯅꯔꯤ ꯍꯥꯏꯕꯒ ꯂꯣꯏꯅꯅ ꯏꯟꯇꯔꯅꯦꯁꯅꯦꯜ ꯄꯔꯄꯁ ꯐꯦꯁꯇꯤꯚꯦꯜ 2025ꯒꯤ ꯁꯔꯨꯛ ꯑꯃ ꯑꯣꯏꯅ ꯅꯦꯁꯅꯦꯜꯒꯤ CP football championship 2025 ꯒꯣꯋꯥꯗ ꯄꯥꯡꯊꯣꯛꯀꯗꯧꯔꯤꯕ ꯑꯁꯤꯗ ꯁꯔꯨꯛ ꯌꯥꯒꯗꯕ ꯃꯅꯤꯄꯨꯔꯒꯤ ꯁꯦꯔꯦꯕ꯭ꯔꯦꯜ ꯄꯥꯜꯁꯤ ꯁꯥꯟꯅꯔꯣꯏ 10ꯒꯤ ꯇꯤꯝꯗ ꯁ꯭ꯄꯣꯔꯠꯁ ꯗꯤꯄꯥꯔꯠꯃꯦꯟꯠꯀꯤ ꯃꯥꯏꯀꯩꯗꯒꯤ ꯀꯤꯠ ꯑꯃꯁꯨꯡ ꯏꯟꯁꯦꯟꯇꯤꯚ ꯌꯥꯎꯅ ꯑꯉꯝꯕ ꯃꯇꯦꯡ ꯄꯥꯡꯅꯕ ꯍꯣꯠꯅꯒꯅꯤ ꯍꯥꯏꯅꯁꯨ ꯐꯣꯡꯗꯣꯛꯈꯤ꯫ ꯃꯈꯥ ꯇꯥꯔꯛꯄ ꯑꯔꯣꯏꯕ ꯄꯥꯎꯗ ꯐ꯭ꯔꯥꯟꯁꯀꯤ ꯄ꯭ꯔꯥꯏꯝ ꯃꯤꯅꯤꯁꯇꯔ ꯐꯝ ꯊꯥꯗꯣꯛꯈ꯭ꯔꯦ꯫ ꯊꯧ ꯄꯨꯔꯛꯄ ꯆꯌꯣꯜ ꯈꯔ ꯈꯛꯇ ꯉꯥꯏꯔꯤꯕ ꯐ꯭ꯔꯥꯟꯁꯀꯤ ꯄ꯭ꯔꯥꯏꯝ ꯃꯤꯅꯤꯁꯇꯔ ꯁꯦꯕꯦꯁꯇꯤꯌꯥꯟ ꯂꯦꯀꯣꯔꯅꯨꯔ ꯐꯝ ꯊꯥꯗꯣꯛꯈꯤꯕꯒ ꯂꯣꯏꯅꯅ ꯂꯩꯕꯥꯛ ꯑꯁꯤꯗ ꯑꯅꯧꯕ ꯄꯣꯂꯤꯇꯤꯀꯦꯜ ꯀ꯭ꯔꯥꯏꯁꯤꯁ ꯑꯃ ꯊꯣꯔꯛꯄ ꯌꯥꯕꯒꯤ ꯐꯤꯕꯝꯗ ꯂꯩꯔꯦ꯫ ꯂꯦꯀꯣꯔꯅꯨꯔꯅ ꯐꯝ ꯊꯥꯗꯣꯛꯈꯤꯕꯒꯤ ꯆꯦꯔꯣꯜ ꯄꯤꯁꯤꯜꯂꯛꯄꯗ ꯄ꯭ꯔꯁꯤꯗꯦꯟꯠ ꯏꯃꯥꯅꯨꯑꯦꯜ ꯃꯥꯏꯀ꯭ꯔꯣꯟꯅ ꯑꯌꯥꯕ ꯄꯤꯈꯤ꯫ ꯄꯨꯡ ꯈꯔꯒꯤ ꯃꯃꯥꯡꯗ ꯄ꯭ꯔꯥꯏꯝ ꯃꯤꯅꯤꯁꯇꯔꯅ ꯃꯍꯥꯛꯀꯤ ꯑꯅꯧꯕ ꯀꯦꯕꯤꯅꯦꯠ ꯃꯤꯅꯤꯁꯇꯔꯁꯤꯡꯒꯤ ꯃꯤꯡ ꯂꯥꯎꯊꯣꯛꯈꯤ꯫ ꯃꯤꯅꯤꯁꯇꯔ ꯑꯣꯏꯅ ꯂꯥꯎꯊꯣꯔꯛꯂꯕꯁꯤꯡꯒꯤ ꯃꯅꯨꯡꯗ ꯃꯁꯥꯃꯛꯀꯤ ꯄ꯭ꯔꯥꯏꯝ ꯃꯤꯅꯤꯁꯇꯔ ꯑꯃꯗꯤ ꯑꯣꯄꯣꯖꯤꯁꯟꯒꯤ ꯃꯤꯑꯣꯏ ꯀꯌꯥ ꯌꯥꯎꯈꯤ꯫ ꯔꯤꯄꯕ꯭ꯂꯤꯀꯥꯟꯁꯤꯡꯅ ꯍꯥꯟꯅꯒꯤ ꯏꯀꯣꯅꯣꯃꯤ ꯃꯤꯅꯤꯁꯇꯔ ꯕ꯭ꯔꯨꯅꯣ ꯂꯦ ꯃꯦꯌꯔꯕꯨ ꯑꯅꯧꯕ ꯗꯤꯐꯦꯟꯁ ꯃꯤꯅꯤꯁꯇꯔ ꯍꯥꯞꯂꯛꯄꯒꯤ ꯃꯇꯥꯡꯗ ꯑꯀꯟꯕ ꯃꯑꯣꯡꯗ ꯌꯥꯅꯤꯡꯗꯕ ꯐꯣꯡꯗꯣꯛꯅꯔꯛꯂꯤ ꯍꯥꯏꯔꯤ꯫